ꯒꯦꯝꯕ꯭ꯂꯔ ꯐꯤꯂꯥꯛꯁꯦ ꯑꯩ ꯍꯥꯏꯐꯦꯠ ꯏꯔꯦꯕꯀꯣ꯫ ꯑꯗꯣ ꯃꯁꯤ ꯌꯥꯕ꯭ꯔꯥ ꯌꯦꯡꯉꯁꯦ꯫ ꯍꯣꯏ, ꯍꯣꯏ꯫ ꯁꯦ ꯈꯨꯗꯝ ꯍꯥꯏꯔꯒ ꯗꯤꯐꯤꯅꯦꯁꯟ꯫ ꯑꯩꯈꯣꯏꯅ ꯂꯒꯥꯎꯗ ꯑꯩꯈꯣꯏ ꯁꯦꯟ ꯊꯥꯕ ꯃꯇꯝꯗ ꯑꯩꯈꯣꯏꯒꯤ ꯁꯨꯝ ꯊꯥꯔꯦ ꯂꯒꯥꯎꯗꯀꯣ꯫ ꯑꯩꯒꯤ ꯏꯔꯤꯅꯦꯕꯀꯣ꯫ ꯑꯩꯈꯣꯏꯅ ꯂꯒꯥꯎꯗ ꯁꯦꯜ ꯊꯥꯕ ꯃꯇꯝꯗ ꯃꯊꯪꯗꯤ ꯑꯩꯈꯣꯏꯅ ꯊꯝꯕꯥꯜ ꯊꯣꯛꯂꯛꯀꯅꯤ, ꯅꯠꯇ꯭ꯔꯒꯅ ꯃꯨꯟꯗ꯭ꯔꯥ ꯊꯣꯛꯂꯛꯀꯅꯤ, ꯅꯠꯇ꯭ꯔꯒ ꯌꯦꯟꯖꯤꯟ ꯊꯣꯛꯂꯛꯀꯅꯤ, ꯀ꯭ꯋꯥꯛ ꯊꯣꯛꯂꯛꯀꯅꯤ ꯀꯥꯏꯅ ꯑꯩꯈꯣꯏꯅ ꯑꯩꯈꯣꯏꯒꯤ ꯀꯣꯛꯇ ꯅꯨꯡꯗꯒꯤ ꯊꯣꯛꯂꯛꯄ ꯋꯥꯈꯜ ꯍꯥꯏꯇꯥꯔꯦꯀꯣ꯫ ꯃꯅꯨꯡꯗꯒꯤ ꯊꯣꯛꯂꯛꯄ꯫ ꯃꯗꯨꯗꯨꯅ ꯍꯦꯛꯇ ꯊꯣꯛꯂꯛꯄ꯭ꯔꯥꯗꯤ ꯅꯠꯇꯕ, ꯊꯣꯛꯂꯛꯇꯕ ꯍꯥꯏꯇꯥꯔꯦꯀꯣ꯫ ꯃꯔꯝꯗꯤ ꯃꯁꯦ ꯂꯒꯥꯎ ꯃꯔꯨꯁꯦ ꯑꯩꯈꯣꯏꯅ, ꯂꯒꯥꯎ ꯃꯔꯨ ꯈꯥꯎꯕꯁꯤ ꯀꯔꯤ ꯊꯣꯛꯂꯛꯀꯅꯤ ꯍꯥꯏꯕꯁꯦ ꯑꯩꯈꯣꯏꯅ ꯃꯗꯨ ꯎꯕ ꯅꯠꯇꯕꯅꯤꯅ, ꯃꯗꯨ ꯑꯩꯈꯣꯏꯅ ꯈꯪꯕ ꯉꯝꯗꯦ ꯍꯥꯏꯇꯥꯔꯦ꯫ ꯔꯦꯟꯗꯝꯂꯤ ꯑꯩꯈꯣꯏꯒꯤ ꯃꯁꯥꯅ, ꯀꯩ ꯍꯥꯏꯇꯥꯔꯦ, ꯑꯩꯈꯣꯏꯒꯤ, ꯍꯥꯏꯗꯤ, ꯃꯁꯥꯅ ꯑꯗꯨꯝ ꯄꯪꯊꯣꯛ ꯊꯣꯛꯂꯛꯄ ꯄꯣꯠꯅꯦꯕ꯫ ꯃꯗꯨꯃꯥꯏꯅ ꯑꯩꯈꯣꯏꯅ ꯃꯗꯨ ꯊꯣꯛꯂꯛꯀꯅꯤ, ꯍꯟꯗꯛꯇꯤ ꯃꯊꯪꯗꯤ ꯀꯨꯏꯔꯦ ꯃꯁꯤ ꯊꯣꯛꯂꯛꯇꯕ, ꯃꯁꯤ ꯊꯣꯛꯂꯛꯀꯅꯤ, ꯀ꯭ꯋꯥꯛ ꯊꯣꯛꯂꯛꯀꯅꯤ, ꯊꯝꯕꯥꯜ ꯊꯣꯛꯂꯛꯀꯅꯤ ꯀꯥꯏꯅ ꯑꯩꯈꯣꯏꯅ ꯒꯦꯁ ꯇꯧꯖꯕ ꯍꯥꯏꯇꯥꯔꯦ꯫ ꯑꯩꯈꯣꯏꯅ ꯋꯥꯈꯜꯁꯤꯗ ꯇꯧꯖꯕ ꯑꯗꯨꯝꯕ ꯊꯧꯗꯣꯛ, ꯑꯗꯨꯝꯕ ꯄꯣꯠꯁꯦ, ꯁꯤꯕꯨꯅꯦꯕ ꯒꯦꯝꯕ꯭ꯂꯔ ꯐꯦꯂꯥꯁꯤ ꯍꯥꯏꯁꯦ꯫ ꯁꯤ ꯑꯗꯨꯝ ꯌꯥꯗ꯭ꯔꯥ? ꯌꯥꯏ, ꯈꯤꯇꯪ ꯍꯥꯞꯆꯤꯜꯂꯛꯀꯦꯀꯣ ꯑꯗꯨꯗꯩꯗ꯫ ꯌꯥꯏꯌꯦꯕ ꯑꯗꯨꯗꯣ꯫ ꯌꯥꯏ꯫ ꯈꯤꯇꯪ ꯍꯥꯞꯆꯤꯜꯂꯛꯀꯦꯗꯤ, ꯃꯃꯥꯡꯗ ꯊꯣꯛꯈꯤꯕ ꯊꯧꯗꯣꯛꯁꯤꯡꯁꯦ ꯑꯩꯈꯣꯏꯅ ꯌꯦꯡꯉꯒꯀꯣ, ꯂꯒꯥꯎ ꯊꯥꯕ ꯃꯇꯝꯗꯁꯨ ꯉꯥꯏꯍꯥꯛꯇꯪ ꯂꯦꯞꯄ ꯌꯦꯡ ꯂꯩꯗꯣꯏꯅꯦꯕ꯫ ꯑꯗ ꯑꯩꯈꯣꯏꯅ ꯀꯩꯅꯣꯝꯃ ꯃꯃꯥꯡꯗ ꯊꯣꯛꯈꯤꯕꯀꯣ꯫ ꯍꯣꯏ, ꯍꯣꯏ, ꯍꯥꯏꯗꯤ ꯊꯝꯕꯥꯜ ꯊꯣꯛꯀꯅꯤ ꯀꯥꯏꯁꯦ ꯁꯨꯝ ꯁꯠ ꯂꯥꯎ ꯈꯜꯂꯛꯄꯗꯨ ꯅꯠꯇꯕ, ꯃꯃꯥꯡꯗ ꯊꯣꯛꯈꯤꯕ ꯊꯧꯗꯣꯛꯁꯤꯡꯗꯨ ꯅꯩꯅꯔꯒ, ꯍꯥꯏꯗꯤ ꯍꯟꯗꯛ ꯑꯁꯤ ꯊꯣꯔꯛꯄ ꯌꯥꯏ ꯀꯥꯏꯅ ꯄ꯭ꯔꯤꯗꯤꯛ ꯇꯧꯔꯛꯄꯁꯦ, ꯚꯥꯞꯅ꯫ ꯑꯗꯨꯒ ꯍꯥꯏꯔꯤꯕ ꯄ꯭ꯔꯤꯗꯤꯛ ꯇꯧꯕꯒꯤ ꯑꯗꯨꯒꯤ ꯅꯩꯅꯔꯤꯕ ꯑꯦꯅꯥꯂꯥꯏꯁꯤꯁꯇꯣ ꯏꯂꯣꯖꯤꯀꯦꯜ ꯑꯣꯏꯕ ꯍꯥꯏꯇꯥꯔꯦ꯫ ꯏꯂꯣꯖꯤꯀꯦꯜ ꯑꯣꯏꯕ ꯍꯥꯏꯗꯤ ꯌꯨꯝꯐꯝ ꯌꯥꯎꯗꯕ ꯑꯦꯅꯥꯂꯥꯏꯁꯤꯁ ꯍꯥꯏꯇꯥꯔꯦꯀꯣ꯫ ꯑꯗꯣ ꯌꯨꯝꯐꯝ ꯌꯥꯎꯕ ꯑꯦꯅꯥꯂꯥꯏꯁꯤꯁ ꯇꯧꯔꯒ ꯃꯥꯒꯤ ꯂꯣꯖꯤꯛ ꯐꯖꯅ ꯁꯤꯖꯤꯟꯅꯔꯒ ꯑꯁꯤ ꯑꯣꯏꯔꯛꯄ ꯌꯥꯏ ꯀꯥꯏꯅ ꯄ꯭ꯔꯤꯗꯤꯛ ꯇꯧꯕꯗꯨ ꯅꯠꯇꯕ, ꯏꯂꯣꯖꯤꯀꯦꯜ ꯑꯣꯏꯕ ꯃꯑꯣꯡꯗ, ꯌꯨꯝꯐꯝ ꯌꯥꯎꯗꯕ ꯃꯑꯣꯡꯗ, ꯍꯥꯏꯗꯤ ꯃꯃꯥꯡꯗ ꯊꯣꯛꯈꯤꯕ ꯃꯑꯣꯡꯗꯣ ꯍꯥꯏꯇꯥꯔꯦ, ꯄꯦꯇꯔꯟ ꯍꯥꯏꯔꯒꯦꯕꯀꯣ, ꯃꯃꯥꯡꯗ ꯊꯣꯛꯈꯤꯕ ꯊꯧꯗꯣꯛꯁꯤꯡꯗꯣ ꯅꯩꯅꯔꯒ, ꯚꯥꯞꯅ ꯁꯥꯔꯒ, ꯚꯥꯞ ꯐꯔꯒ ꯚꯨꯠ ꯊꯣꯛꯄ ꯍꯥꯏꯗꯣ ꯑꯗꯨꯃꯥꯏꯅꯀꯣ, ꯍꯥꯏꯗꯤ ꯌꯨꯝꯐꯝ ꯌꯥꯎꯗꯕ ꯃꯑꯣꯡꯗ ꯁꯥꯒꯠꯂꯒ ꯑꯁꯤ ꯑꯣꯏꯔꯛꯄ ꯌꯥꯏ ꯍꯥꯏꯅ ꯑꯩꯈꯣꯏꯅ ꯋꯥꯈꯟꯗ ꯈꯜꯂꯛꯄꯗꯣ, ꯄ꯭ꯔꯤꯗꯤꯛ ꯇꯧꯔꯛꯄꯗꯣ, ꯐ꯭ꯌꯨꯆꯔ ꯄ꯭ꯔꯤꯗꯤꯛ ꯇꯧꯔꯛꯄꯁꯦ, ꯁꯤꯁꯤꯅꯦꯕ ꯒꯦꯝꯕ꯭ꯂꯔꯁ ꯐꯦꯂꯥꯁꯤ ꯍꯥꯏꯁꯦ꯫ ꯒ꯭ꯌꯥꯟ ꯇꯥꯕ꯭ꯔꯣ? ꯈꯪꯉꯦꯀꯣ? ꯁꯨꯝꯕ ꯊꯧꯗꯣꯛꯁꯤ ꯍꯦꯛ ꯍꯦꯛ ꯊꯣꯛꯇ꯭ꯔꯅꯦ? ꯊꯣꯛꯑꯦꯀꯣ? ꯈꯨꯗꯝ ꯑꯣꯏꯅ ꯍꯥꯏꯔꯕꯗ, ꯁꯅꯛꯁꯦ ꯃꯨꯟꯗꯥ ꯊꯣꯛꯀꯅꯤ ꯀꯥꯏꯅ ꯈꯜꯂꯤꯁꯦ, ꯃꯃꯥꯡꯒꯤ ꯊꯣꯛꯈꯤꯕ ꯃꯌꯥꯝꯗꯣ ꯅꯩꯅꯔꯒ, ꯑꯃꯨꯛꯅ ꯑꯃꯨꯛ ꯃꯨꯟꯗꯥ ꯊꯣꯛꯄ, ꯑꯃꯨꯛꯅ ꯑꯃꯨꯛ ꯃꯨꯟꯗꯥ ꯊꯣꯛ ꯇꯥꯔꯒꯗꯤ ꯃꯊꯪꯗ ꯊꯝꯕꯥꯜ ꯌꯥꯝ ꯊꯣꯛꯀꯜꯂꯦ ꯀꯥꯏꯅꯒ ꯂꯣꯖꯤꯀꯦꯜ ꯑꯣꯏꯕ ꯋꯥꯔꯤ ꯅꯠꯇꯦꯕ ꯁꯤ ꯄꯣꯠꯁꯦ, ꯊꯣꯛꯇꯨꯅ ꯈꯟꯕ ꯅꯠꯇꯦꯕ꯫ ꯑꯗꯣ ꯑꯩꯈꯣꯏꯅ ꯂꯒꯥꯎ ꯊꯥꯀꯥꯟꯗ ꯁꯨꯝꯕ ꯃꯌꯥꯝ ꯑꯃ, ꯄꯦꯇꯔꯟ ꯃꯌꯥꯝ ꯑꯃ ꯁꯥꯒꯠꯂꯒ ꯊꯥꯅꯩꯌꯦꯕ, ꯊꯥꯗ꯭ꯔꯣ? ꯊꯥꯏ, ꯊꯥꯏ, ꯑꯗꯨꯗꯤ ꯌꯥꯝ ꯆꯨꯝꯃꯦ꯫ ꯁꯤꯗꯤ ꯑꯩꯈꯣꯏ ꯏꯁꯥꯃꯛꯇ ꯊꯣꯛꯑꯕꯅꯦ꯫ ꯍꯥꯏꯗꯤ ꯃꯨꯟꯗꯥꯁꯦ ꯊꯑꯣꯏꯅ ꯀꯨꯏꯅ ꯇꯥꯟꯅꯕ ꯍꯥꯏꯇꯥꯔꯦꯀꯣ, ꯃꯉꯥꯔꯛ ꯇꯔꯨꯛꯂꯛꯁꯨ ꯊꯣꯛꯇꯕ꯫ ꯑꯗꯨꯗꯒꯤꯗꯤ ꯑꯩꯈꯣꯏꯅ ꯀꯣꯛꯁꯤꯗ ꯈꯟꯒꯠꯂꯛꯑꯦ, ꯃꯊꯪ ꯈꯥꯎꯕꯗ ꯇꯔꯦꯠꯂꯛ ꯁꯨꯕ, ꯅꯤꯄꯥꯜꯂꯛ ꯁꯨꯕꯁꯦ, ꯁꯨꯡꯊꯣꯛ ꯊꯣꯛꯇꯦ, ꯃꯁꯤ ꯍꯟꯗꯛꯇꯤ ꯁꯣꯏ ꯊꯣꯛꯂꯛꯑꯅꯤ ꯀꯥꯏꯅ ꯈꯟꯈꯤꯕꯁꯦ, ꯃꯁꯤ ꯁꯤ ꯇꯧꯈ꯭ꯔꯦꯕ꯫ ꯑꯗꯨ ꯊꯣꯛꯂꯛꯇꯦꯕ ꯑꯗꯨꯁꯨ ꯀꯩꯁꯨ꯫ ꯍꯣꯏ, ꯊꯣꯛꯄ ꯌꯥꯏ, ꯊꯣꯛꯇꯕ ꯌꯥꯏꯀꯣ꯫ ꯑꯗꯣ ꯑꯗꯨꯒꯤ ꯇꯔꯨꯛꯂꯛ ꯇꯔꯦꯠꯂꯛ ꯊꯣꯛꯈ꯭ꯔꯦ ꯍꯥꯏꯗꯣ ꯊꯣꯛꯇꯨꯅ ꯈꯪꯕ꯭ꯔꯣ? ꯍꯥ? ꯊꯣꯛꯇꯨꯅ ꯈꯪꯕ꯭ꯔꯕ? ꯑꯗꯣ ꯇꯔꯦꯠꯂꯛ ꯊꯣꯛꯈꯤꯗ꯭ꯔꯦ, ꯍꯟꯗꯛꯇꯤ ꯊꯣꯛꯄ ꯌꯥꯏ ꯀꯥꯏꯁꯦ ꯀꯩꯝ ꯈꯪꯕ ꯅꯠꯇꯦꯕ꯫ ꯀꯩꯝ ꯈꯪꯕ ꯅꯠꯇꯦ, ꯑꯩꯈꯣꯏꯅ ꯁꯨꯝ ꯁꯥꯒꯠꯆꯔꯤꯕ ꯅꯨꯡꯗꯒꯤ꯫ ꯃꯥꯅꯦ, ꯃꯅꯨꯡꯗ ꯁꯥꯒꯠꯄ ꯄꯣꯠꯅꯦꯕ꯫ ꯑꯗꯣ ꯃꯥꯒꯤꯗꯤ ꯑꯣꯠꯄꯗꯨꯒꯤ ꯃꯑꯣꯡꯗꯨꯒꯤ ꯃꯇꯨꯡ ꯏꯟꯅ ꯔꯦꯟꯗꯝꯗ ꯄꯪꯊꯣꯛ ꯊꯣꯛꯆꯔꯛꯄꯅꯦꯕ, ꯄꯨꯔꯥ ꯔꯦꯟꯗꯝꯅꯦꯕ꯫ ꯒ꯭ꯌꯥꯟ ꯇꯥꯕ꯭ꯔꯥ? ꯑꯗꯨꯕꯨ ꯑꯩꯈꯣꯏꯅ ꯃꯃꯥꯡꯗ ꯊꯣꯛꯈꯤꯕ ꯊꯧꯗꯣꯛ ꯃꯌꯥꯝꯗꯣ ꯅꯩꯅꯔꯒ ꯑꯁꯤ ꯑꯣꯏꯕ ꯌꯥꯏ ꯍꯥꯏꯅꯀꯣ, ꯂꯣꯖꯤꯛ ꯁꯨꯡꯌꯥꯎ ꯌꯥꯎꯗꯕꯤꯗ ꯑꯃꯨꯛ ꯄꯨꯊꯣꯔꯛꯄꯁꯦ, ꯁꯤꯁꯤꯕꯨ ꯑꯩꯈꯣꯏꯅ ꯒꯦꯝꯕ꯭ꯂꯔꯁ ꯐꯦꯂꯥꯁꯤ ꯍꯥꯏꯔ ꯈꯪꯅꯩꯌꯦꯕ꯫ ꯌꯥꯔꯦꯀꯣ? ꯏꯁꯝ ꯁꯝꯅ꯫ ꯍꯣꯏ, ꯏꯁꯝ ꯁꯝꯅ ꯍꯧꯖꯤꯛꯀꯤꯗꯨꯗ ꯁꯨꯝ ꯂꯣꯏꯔꯦ꯫ ꯑꯗꯨꯒ ꯇ꯭ꯔꯦꯗꯤꯡꯗꯗꯤ ꯊꯣꯛꯇꯕ꯭ꯔꯥ ꯁꯤꯅꯦ ꯑꯩꯅ ꯍꯪꯅꯤꯡꯉꯤꯁꯦ꯫ ꯒ꯭ꯌꯥꯟ ꯇꯥꯕ꯭ꯔꯣ? ꯇ꯭ꯔꯦꯗꯤꯡꯗꯁꯨ ꯊꯣꯛꯑꯦꯕ ꯁꯤ ꯄꯣꯠꯁꯦ꯫ ꯀꯃꯥꯏꯅ ꯊꯣꯛꯀꯦ ꯑꯝꯇꯗꯤ, ꯇ꯭ꯔꯦꯗꯤꯡ ꯐꯅ ꯀꯨꯏꯅꯁꯨ ꯇꯧꯔꯛꯑꯕꯅꯦ, ꯀꯔꯝꯕ ꯃꯑꯣꯡꯗ ꯊꯣꯛꯑꯝꯗꯧ ꯃꯥꯜꯂꯦ ꯍꯥꯏꯐꯦꯠꯇꯪꯗꯤ ꯍꯥꯏꯔꯛꯑꯣꯗꯅ꯫ ꯍꯥꯏꯗꯤ ꯍꯧꯖꯤꯛꯀꯤ ꯑꯗꯨꯃꯥꯏꯅ ꯑꯗꯨ ꯇꯧꯋꯦ, ꯆꯞ ꯃꯥꯟꯅꯩ ꯑꯗꯨꯗꯤ꯫ ꯍꯥꯏ, ꯇ꯭ꯔꯦꯗꯤꯡꯗꯁꯨ ꯑꯩꯈꯣꯏꯅ ꯁꯨꯃꯥꯏꯅ ꯇꯧꯔꯒ, ꯑꯁ, ꯁꯤꯒꯨꯝꯕ ꯑꯃ, ꯀꯩꯅꯣ ꯑꯃ ꯊꯣꯛꯂꯛꯑꯗꯤ, ꯁꯤ ꯀꯦꯟꯗꯜꯁꯤꯃ ꯊꯣꯛꯑꯗꯤ, ꯅꯠꯇ꯭ꯔꯒꯅ ꯁꯨꯇꯤꯡ ꯁ꯭ꯇꯥꯔ ꯑꯃ ꯊꯣꯛꯑꯗꯤ, ꯑꯁ, ꯑꯩ ꯀꯩꯅꯣ ꯇꯧꯔꯗꯝꯅꯤ ꯀꯥꯏ, ꯃꯁꯦ ꯃꯃꯥꯡꯗꯁꯨ ꯊꯣꯛꯈ꯭ꯔꯒ, ꯃꯁꯦ ꯑꯩ ꯁꯨꯝ ꯌꯦꯡꯈꯤꯕꯁꯨ ꯌꯥꯎꯔꯦꯕ, ꯄꯦꯇꯔꯟꯗꯁꯨꯀꯣ, ꯆꯥꯔꯠ ꯄꯦꯇꯔꯟꯗꯣ꯫ ꯃꯃꯥꯡ ꯃꯃꯥꯡꯗ ꯑꯗꯨꯝꯕꯗꯣ ꯌꯦꯡꯉꯒ, ꯑꯁ, ꯁꯤ ꯍꯦꯛ ꯊꯣꯛꯑꯗꯤ, ꯑꯗꯨꯝ ꯁꯤꯗꯤ ꯁꯨꯇꯤꯡ ꯁ꯭ꯇꯥꯔꯁꯤ ꯊꯣꯛꯑꯗꯤ ꯃꯥꯔꯀꯦꯠꯁꯦ ꯗꯥꯎꯟ ꯆꯠꯂꯗꯝ, ꯗꯥꯎꯟ ꯆꯠꯂꯗꯝꯅꯤ ꯀꯥꯏꯁꯦ ꯃꯁꯦ ꯑꯗꯨꯝ ꯍꯣꯏ, ꯍꯣꯏ꯫ ꯃꯗꯨꯒꯤ ꯄꯣꯠꯇꯣ ꯒꯦꯝꯕ꯭ꯂꯔꯁ ꯐꯦꯂꯥꯁꯤ ꯀꯧꯕꯁꯨ ꯌꯥꯏ, ꯀꯧꯗꯕꯁꯨ ꯌꯥꯏꯕꯀꯣ꯫ ꯃꯔꯝꯗꯤ ꯑꯩꯈꯣꯏꯅ ꯁꯨꯇꯤꯡ ꯁ꯭ꯇꯥꯔ ꯑꯣꯏꯁꯅꯨ, ꯍꯦꯃꯔꯕꯨ ꯑꯣꯏꯁꯅꯨ, ꯍꯥꯏꯔꯤꯕ ꯄꯣꯠꯁꯦ ꯑꯩꯈꯣꯏꯅ ꯂꯣꯖꯤꯀꯦꯜꯂꯤ ꯑꯩꯈꯣꯏꯅ ꯐꯖꯅ ꯑꯦꯅꯥꯂꯥꯏꯁ ꯇꯧꯔꯒ ꯇ꯭ꯔꯦꯗ ꯇꯧꯕ ꯌꯥꯏꯑꯕ, ꯅꯤꯌꯣꯝ ꯆꯨꯝꯅ꯫ ꯍꯥꯏꯕꯗꯤ, ꯈꯨꯗꯝ ꯑꯣꯏꯅ ꯍꯥꯏꯔꯕꯗ, ꯁꯨꯇꯤꯡ ꯁ꯭ꯇꯥꯔ ꯍꯥꯏꯕꯁꯦ ꯃꯊꯛꯇ ꯊꯣꯛꯄꯗꯨꯅ ꯁꯨꯇꯤꯡ ꯁ꯭ꯇꯥꯔ, ꯃꯈꯥ ꯊꯣꯛꯄꯗꯨꯅ ꯍꯦꯃꯔ ꯀꯧꯋꯦꯅ꯫ ꯃꯊꯛꯇ ꯊꯣꯛꯄ ꯍꯥꯏꯕꯗꯤ ꯇ꯭ꯔꯦꯟ ꯔꯤꯚꯔꯁꯦꯜꯅꯦ꯫ ꯃꯥꯔꯀꯦꯠꯁꯤꯅ ꯑꯞ ꯇ꯭ꯔꯦꯟ ꯂꯥꯛꯄ ꯃꯇꯝꯗ ꯁꯨꯇꯤꯡ ꯁ꯭ꯇꯥꯔ ꯊꯣꯛ ꯇꯥꯔꯒꯗꯤ ꯃꯥꯔꯀꯦꯠꯁꯦ ꯗꯥꯎꯟ ꯆꯠꯄꯒꯤ ꯄ꯭ꯔꯣꯕꯦꯕꯤꯂꯤꯇꯤ ꯌꯥꯝꯃꯦ ꯍꯥꯏꯁꯦ ꯁꯤ ꯆꯨꯝꯃꯦꯕ꯫ ꯋꯥꯡꯉꯦ ꯍꯥꯏꯕꯅꯤ꯫ ꯀꯩꯒꯨꯝꯕ ꯑꯗꯨꯃꯥꯏꯅ ꯈꯟꯕꯤ ꯇꯥꯔꯒꯗꯤ ꯃꯗꯨ ꯒꯦꯝꯕ꯭ꯂꯔꯁ ꯐꯦꯂꯥꯁꯤ ꯅꯠꯇꯦꯕ꯫ ꯃꯔꯝꯗꯤ ꯑꯗꯨꯗ ꯈꯜꯂꯤ ꯋꯥꯈꯟꯗꯣ, ꯍꯥꯏꯕꯗꯤ ꯑꯩꯈꯣꯏꯅ ꯂꯣꯖꯤꯀꯦꯜꯂꯤ ꯑꯩꯈꯣꯏꯅ ꯃꯥꯔꯀꯦꯠꯁꯦ ꯑꯦꯅꯥꯂꯥꯏꯁ ꯇꯧꯕ ꯃꯇꯝꯗ ꯁꯨꯇꯤꯡ ꯁ꯭ꯇꯥꯔ ꯊꯣꯛ ꯇꯥꯔꯒꯗꯤ ꯗꯥꯎꯟ ꯆꯠꯄꯒꯤ ꯄ꯭ꯔꯣꯕꯦꯕꯤꯂꯤꯇꯤꯁꯤꯅ ꯈꯔ ꯋꯥꯡꯉꯦ ꯍꯥꯏꯕꯁꯤ ꯌꯥꯏꯑꯕ꯫ ꯒ꯭ꯌꯥꯟ ꯇꯥꯕ꯭ꯔꯥ? ꯆꯠꯀꯅꯤ ꯍꯥꯏꯕ ꯅꯠꯇꯦꯕ꯫ ꯃꯥꯔꯀꯦꯠꯁꯦ ꯗꯥꯎꯟ ꯆꯠꯀꯅꯤ ꯍꯥꯏꯕ ꯅꯠꯇꯦꯕ꯫ ꯆꯥꯟꯁ ꯂꯩ ꯍꯥꯏꯕꯅꯦꯕ꯫ ꯃꯁꯤꯗꯤ ꯂꯣꯖꯤꯀꯦꯜ ꯑꯣꯏꯕ ꯊꯣꯠꯇꯒꯤ ꯄꯨꯊꯣꯔꯛꯄ ꯄꯣꯠꯅꯦꯕ꯫ ꯑꯗꯨꯅ ꯃꯊꯪ ꯁꯨꯇꯤꯡ ꯁ꯭ꯇꯥꯔ ꯊꯣꯔꯛꯄ ꯃꯇꯝꯗ ꯍꯧꯖꯤꯛ ꯂꯥꯛꯑꯦꯅ ꯈꯜꯂꯁꯦ, ꯑꯗꯨꯗ ꯁꯤꯗꯤ ꯃꯥꯔꯀꯦꯠ ꯀꯨꯝꯗꯧ ꯃꯥꯜꯂꯦꯍꯦ ꯀꯥꯏꯅ ꯑꯩꯈꯣꯏꯅ ꯈꯟꯕꯁꯦ, ꯃꯁꯤ ꯀꯩꯁꯨ ꯀꯥꯏꯗꯦ, ꯃꯁꯤ ꯒꯦꯝꯕ꯭ꯂꯔꯁ ꯐꯦꯂꯥꯁꯤ ꯅꯠꯇꯦꯕ꯫ ꯑꯗꯨꯕꯨ ꯃꯥꯒꯤ ꯄ꯭ꯔꯣꯕꯦꯕꯤꯂꯤꯇꯤ ꯑꯃꯗꯤ ꯂꯩꯔꯤꯕ, ꯑꯁꯨꯛꯐꯥꯎꯒꯤ ꯆꯥꯡ ꯍꯥꯏꯕ ꯑꯃ ꯕꯦꯛ ꯇꯦꯁ ꯇꯧꯔꯒ ꯑꯩꯈꯣꯏꯅ ꯈꯪꯒꯅꯤꯅ꯫ ꯑꯩꯈꯣꯏ ꯁ꯭ꯇꯣꯞ ꯂꯣꯁ ꯈꯨꯇꯝꯁꯨ ꯃꯤ ꯑꯃꯒ ꯃꯤ ꯑꯃꯒ ꯃꯥꯟꯅꯕ ꯅꯠꯇꯦꯗꯅ꯫ ꯑꯗꯨꯒ ꯋꯥꯈꯜꯁꯤꯗ ꯈꯔ ꯍꯦꯟꯖꯤꯜꯂꯛꯅ ꯍꯥꯏꯇꯥꯔꯦꯀꯣ, ꯑꯗꯣ ꯁꯨꯝ ꯁꯨꯇꯤꯡ ꯁ꯭ꯇꯥꯔꯁꯦ ꯊꯣꯛꯄ ꯃꯇꯝꯗ ꯁꯨꯡꯁꯣꯏ ꯁꯣꯏꯗ꯭ꯔꯦ ꯀꯥꯏꯅ ꯈꯜꯂꯛꯑꯕ꯫ ꯈꯪꯕ꯭ꯔꯥ? ꯉꯁꯤꯗꯤ ꯁꯨꯡꯁꯣꯏ ꯁꯣꯏꯗꯅ ꯁꯤꯗ ꯁꯦꯜ ꯇꯧꯔꯗꯤ ꯄꯩꯁꯥ ꯇꯣꯡꯒꯅꯤ ꯀꯥꯏꯅ ꯈꯜꯂꯛꯑꯕ꯫ ꯑꯗꯨꯗꯤ ꯑꯩꯈꯣꯏꯒꯤ ꯂꯣꯖꯤꯛꯀꯤ ꯑꯣꯏꯕꯒꯤ ꯋꯥꯡꯈ꯭ꯔꯦ, ꯃꯥꯁꯦ ꯏꯂꯣꯖꯤꯀꯦꯜ ꯇꯥꯔꯦꯕ꯫ ꯁꯨꯡꯁꯣꯏ ꯁꯣꯏꯗꯅ ꯇꯣꯡꯒꯅꯤ ꯍꯥꯏꯕ ꯅꯠꯇꯦꯕꯀꯣ꯫ ꯑꯗꯨꯒ ꯌꯥꯝꯅ ꯍꯦꯟꯖꯤꯟꯅ ꯇꯣꯡꯒꯅꯤ ꯍꯥꯏꯕꯒꯤ ꯃꯅꯨꯡꯗꯒꯤ ꯌꯥꯝꯅ, ꯍꯥꯏꯗꯤ ꯃꯅꯨꯡꯗꯒꯤ ꯑꯃ ꯌꯥꯝꯅ ꯂꯥꯛꯑꯕ, ꯁꯣꯏꯗ꯭ꯔꯦ ꯀꯥꯏ ꯍꯥꯏꯕꯒꯤ, ꯃꯗꯨ ꯒꯦꯝꯕ꯭ꯂꯔꯁ ꯐꯦꯂꯥꯁꯤ ꯀꯧꯋꯦꯕ꯫ ꯒ꯭ꯌꯥꯟ ꯇꯥꯔꯦꯀꯣ? ꯑꯦꯅꯤ ꯄꯦꯇꯔꯟꯁꯦ 100% ꯋꯥꯔꯛ ꯇꯧꯅꯤ ꯍꯥꯏꯕ ꯅꯠꯇꯦꯕ꯫ ꯑꯗꯨꯕꯨ 100% ꯅꯠꯇ꯭ꯔꯒꯁꯨ, ꯍꯣꯏ, ꯋꯥꯔꯛ ꯇꯧꯗꯕ ꯌꯥꯏꯗꯤ ꯈꯟꯕ, ꯑꯗꯨꯕꯨ ꯁꯤꯕꯨꯗꯤ ꯁꯣꯏꯗ꯭ꯔꯦ ꯀꯥꯏꯅ ꯈꯜꯂꯛ ꯇꯥꯔꯗꯤ ꯃꯗꯨ ꯒꯦꯝꯕ꯭ꯂꯔꯁ ꯐꯦꯂꯥꯁꯤ ꯀꯧꯋꯦꯕ꯫ ꯈꯪꯉꯦꯀꯣ? ꯍꯥꯏꯗꯤ ꯃꯗꯨ ꯏꯂꯣꯖꯤꯀꯦꯜ ꯑꯣꯏꯕ ꯄꯣꯠꯅꯦꯕ꯫ ꯁꯨꯇꯤꯡ ꯁ꯭ꯇꯥꯔ ꯊꯣꯛꯑꯗꯤ ꯃꯥꯔꯀꯦꯠꯁꯦ ꯗꯥꯎꯟ ꯆꯠꯈ꯭ꯔꯦꯅꯦ꯫ ꯑꯗꯣ ꯀꯩꯒꯨꯝꯕ ꯃꯇꯝꯗ ꯌꯥꯝ ꯁꯥꯊꯤꯅ ꯊꯥꯖꯈꯤꯕ ꯌꯥꯎꯋꯦꯕ꯫ ꯍꯟꯗꯛꯇꯤ ꯁꯣꯏꯗ꯭ꯔꯦ ꯀꯥꯏ ꯌꯥꯎꯗ꯭ꯔꯣ? ꯁꯨꯡꯁꯣꯏ ꯁꯣꯏꯗ꯭ꯔꯦ ꯀꯥꯏꯅ ꯃꯅꯨꯡꯗꯒꯤ ꯑꯃ ꯌꯥꯎꯔꯛꯏꯕ ꯃꯅꯨꯡꯒꯤ ꯏꯔꯥꯡ ꯑꯃ, ꯃꯗꯨꯗꯤ ꯒꯦꯝꯕ꯭ꯂꯔꯁ ꯐꯦꯂꯥꯁꯤꯅꯦ꯫ ꯑꯗꯨ ꯅꯠꯇꯅ ꯁꯨꯇꯤꯡ ꯁ꯭ꯇꯥꯔ ꯊꯣꯛ ꯇꯥꯔꯒꯗꯤ ꯗꯥꯎꯟ ꯆꯠꯄꯒꯤ ꯄ꯭ꯔꯣꯕꯦꯕꯤꯂꯤꯇꯤ ꯋꯥꯡꯉꯦꯅ ꯏꯆꯝ ꯆꯝꯅ ꯈꯟꯕꯗꯨꯗꯤ, ꯃꯗꯨꯗꯤ ꯂꯣꯖꯤꯀꯦꯜ ꯊꯣꯠꯅꯦꯕ, ꯃꯗꯨ ꯒꯦꯝꯕ꯭ꯂꯔꯁ ꯐꯦꯂꯥꯁꯤ ꯅꯠꯇꯦꯕ꯫ ꯃꯔꯝꯗꯤ ꯎꯔꯤꯅꯦꯕ ꯑꯩ ꯃꯤꯠꯅ꯫ ꯍꯥꯏꯗꯤ ꯑꯩꯈꯣꯏꯅ ꯕꯦꯛ ꯇꯦꯁ ꯇꯧꯔꯒ ꯂꯣꯖꯤꯛꯀꯤ ꯃꯇꯨꯡ ꯏꯟꯅꯅꯦꯕ꯫ ꯑꯗꯨꯕꯨ ꯁꯤꯗ ꯒꯦꯝꯕ꯭ꯂꯔꯁ ꯐꯦꯂꯥꯁꯤ ꯑꯃ ꯊꯣꯛꯍꯟꯕ ꯌꯥꯏꯕ꯫ ꯍꯣꯏ, ꯐꯔꯦ, ꯁꯨꯇꯤꯡ ꯁ꯭ꯇꯥꯔ ꯊꯣꯛ ꯇꯥꯔꯒꯗꯤ ꯃꯥꯔꯀꯦꯠꯁꯦ ꯗꯥꯎꯟ ꯆꯠꯀꯜꯂꯤ ꯍꯥꯏꯕꯅꯦꯕ꯫ ꯁꯤ ꯍꯣꯏ ꯌꯥꯔꯦ, ꯃꯁꯤ ꯂꯣꯖꯤꯀꯦꯜ ꯊꯣꯠꯇꯅꯦꯕ꯫ ꯑꯗꯨꯕꯨ ꯃꯃꯥꯡꯗ ꯊꯣꯛꯈꯤꯕ ꯄꯦꯇꯔꯟ ꯈꯔꯅ ꯑꯩꯈꯣꯏꯁꯦ ꯕ꯭ꯔꯝ ꯑꯣꯏꯍꯜꯂꯒ ꯒꯦꯝꯕ꯭ꯂꯔꯁ ꯐꯦꯂꯥꯁꯤ ꯑꯣꯜꯍꯟꯕ ꯌꯥꯕ ꯑꯃꯈꯛ ꯂꯩꯌꯦꯕ꯫ ꯈꯨꯗꯝ ꯑꯣꯏꯅ ꯍꯥꯏꯔꯕꯗ, ꯁꯨꯝ ꯇ꯭ꯔꯦꯗ ꯇꯧꯔꯀꯥꯟꯁꯤꯗ ꯁꯨꯇꯤꯡ ꯁ꯭ꯇꯥꯔ ꯍꯦꯛ ꯊꯣꯛꯄꯒ ꯃꯥꯔꯀꯦꯠꯁꯦ ꯗꯥꯎꯟ ꯁꯨꯝ ꯆꯠꯂꯕ, ꯅꯪꯅ ꯇ꯭ꯔꯦꯗ ꯇꯧꯔꯒ ꯄꯩꯁꯥ ꯇꯣꯡꯕ ꯑꯣꯏꯕ ꯌꯥꯏ, ꯅꯠꯇ꯭ꯔꯒ ꯇꯧꯒꯦꯅ ꯈꯜꯂꯝꯃꯒ ꯃꯥꯔꯀꯦꯠ ꯗꯥꯎꯟ ꯆꯠꯈꯤꯕ ꯑꯣꯏꯔꯝꯕ ꯌꯥꯏꯀꯣ꯫ ꯁꯨꯃꯥꯏꯅ ꯃꯉꯥꯔꯛ ꯊꯪꯅ ꯊꯪꯅꯅ ꯁꯨꯇꯤꯡ ꯁ꯭ꯇꯥꯔꯁꯦ ꯊꯣꯔꯛꯑꯒ ꯃꯥꯔꯀꯦꯠꯁꯦ ꯍꯦꯛ ꯍꯦꯛ ꯗꯥꯎꯟ ꯆꯠꯂꯦꯅ ꯈꯜꯂꯁꯦꯕ, ꯃꯃꯥꯡꯒꯤ ꯊꯧꯗꯣꯛꯁꯤꯗ꯫ ꯒ꯭ꯌꯥꯟ ꯇꯥꯕ꯭ꯔꯥ? ꯑꯗꯨ ꯀꯥꯟꯗꯨꯗ ꯃꯅꯨꯡꯁꯤꯗ ꯑꯣꯚꯔ ꯀꯟꯐꯤꯗꯦꯟ ꯑꯃ ꯂꯥꯛꯀꯅꯦꯕ꯫ ꯍꯥꯏꯗꯤ ꯁꯨꯇꯤꯡ ꯁ꯭ꯇꯥꯔꯕꯨ ꯊꯣꯛ ꯇꯥꯔꯒꯗꯤ ꯁꯨꯡꯁꯣꯏ ꯁꯣꯏꯗ꯭ꯔꯦꯅ ꯋꯥꯈꯟꯗ ꯑꯃꯈꯛ ꯂꯥꯛꯈꯤꯅꯦꯕ ꯃꯅꯨꯡꯗꯒꯤ꯫ ꯒ꯭ꯌꯥꯟ ꯇꯥꯕ꯭ꯔꯥ? ꯍꯥꯏꯗꯤ ꯃꯃꯥꯡꯗ ꯑꯗꯨꯝꯕ ꯄꯦꯇꯔꯟꯗꯣ ꯃꯉꯥꯔꯛ ꯊꯣꯛꯄ ꯃꯇꯝꯗ ꯗꯥꯎꯟꯗꯣ ꯆꯠꯈꯤꯕ꯫ ꯑꯗꯨꯗꯨꯅ ꯃꯔꯝ ꯑꯣꯏꯔꯒ ꯀꯩꯗꯧꯕ, ꯑꯁꯦꯡꯕꯗꯗꯤ ꯁꯨꯇꯤꯡ ꯁ꯭ꯇꯥꯔ ꯊꯣꯛ ꯇꯥꯔꯒꯗꯤ ꯃꯥꯔꯀꯦꯠ ꯗꯥꯎꯟ ꯆꯠꯄꯒꯤ ꯄ꯭ꯔꯣꯕꯦꯕꯤꯂꯤꯇꯤ ꯋꯥꯡꯉꯦ ꯍꯥꯏꯕꯅꯦꯕ꯫ ꯑꯗꯣ ꯃꯃꯥꯡꯗ ꯊꯣꯛꯈꯤꯕ ꯄꯦꯇꯔꯟ ꯈꯔꯗꯣ ꯑꯩꯈꯣꯏꯅ ꯎꯔꯕ ꯃꯇꯨꯡꯗ ꯍꯟꯗꯛꯇꯤ ꯁꯨꯇꯤꯡ ꯁ꯭ꯇꯥꯔ ꯍꯥꯏꯕꯁꯤꯗꯤ ꯃꯥꯁꯤ ꯌꯥꯝ ꯊꯤꯅ ꯄ꯭ꯔꯣꯕꯦꯕꯤꯂꯤꯇꯤ, ꯗꯥꯎꯟ ꯆꯠꯄꯒꯤ ꯄ꯭ꯔꯣꯕꯦꯕꯤꯂꯤꯇꯤ ꯌꯥꯝ ꯊꯤꯅ ꯋꯥꯡꯕ ꯑꯃ ꯑꯣꯏꯕꯩ ꯇꯥꯏꯞꯇ ꯑꯃꯈꯛ ꯈꯜꯂꯛꯏꯗꯣ, ꯃꯗꯨ ꯒꯦꯝꯕ꯭ꯂꯔꯁ ꯐꯦꯂꯥꯁꯤꯅꯦꯕ꯫ ꯒ꯭ꯌꯥꯟ ꯇꯥꯕ꯭ꯔꯥ? ꯁꯨꯝꯕ ꯄꯣꯠ ꯑꯃ ꯊꯣꯛꯑꯦꯕ ꯑꯩꯈꯣꯏꯗ꯫ ꯃꯁꯤ ꯄꯣꯠꯁꯤꯕꯨ ꯒꯦꯝꯕ꯭ꯂꯔꯁ ꯐꯦꯂꯥꯁꯤ ꯍꯥꯏꯔ ꯈꯪꯅꯩꯕ꯫ ꯃꯁꯤ ꯕꯦꯔꯥꯅꯦꯕ꯫ ꯒ꯭ꯌꯥꯟ ꯇꯥꯕ꯭ꯔꯥ? ꯒ꯭ꯌꯥꯟ ꯇꯥꯕ ꯉꯝꯃꯤꯀꯣ ꯑꯩꯅ ꯍꯥꯏꯁꯦ? ꯃꯁꯤꯅꯤꯗ ꯑꯩꯈꯣꯏꯅ ꯒꯦꯝꯕ꯭ꯂꯔꯁ ꯐꯦꯂꯥꯁꯤ ꯍꯥꯏꯔꯤꯕ ꯄꯣꯠꯁꯦ꯫ ꯑꯗꯨꯒ ꯑꯣꯚꯔ ꯀꯟꯐꯤꯗꯦꯟꯁꯇꯣ꯫ ꯍꯣꯏ, ꯍꯣꯏ, ꯍꯣꯏ꯫ ꯑꯣꯚꯔ ꯀꯟꯐꯤꯗꯦꯟ ꯂꯣꯝꯗ ꯅꯠꯇ꯭ꯔꯒꯁꯨ ꯑꯦꯅꯤ ꯌꯥꯏꯀꯣ꯫ ꯈꯨꯗꯝ ꯑꯣꯏꯅ ꯍꯥꯏꯔꯕꯗ, ꯁ꯭ꯇ꯭ꯔꯦꯇꯦꯖꯤ ꯈꯨꯗꯤꯡꯃꯛ ꯍꯥꯏꯇꯥꯔꯦꯀꯣ, ꯑꯦꯕ꯭ꯔꯤ ꯁꯨꯇꯤꯡ ꯁ꯭ꯇꯥꯔꯕꯨ ꯑꯣꯏꯒꯦꯔꯥ, ꯊꯪꯅ ꯊꯪꯅꯅ ꯃꯉꯥꯔꯛ ꯇꯣꯡꯕ ꯀꯥꯏꯁꯦ ꯁꯨꯝ ꯌꯥꯎꯋꯦꯕ꯫ ꯑꯩꯈꯣꯏꯅ ꯂꯥꯔꯖ ꯅꯝꯕꯔꯗ ꯇ꯭ꯔꯦꯗ ꯇꯧꯔꯛꯄ ꯃꯇꯝ, ꯁꯨꯇꯤꯡ ꯁ꯭ꯇꯥꯔ ꯉꯥꯛꯇ ꯇꯧꯔꯦ ꯈꯜꯂꯣ, ꯑꯩ ꯁꯨꯇꯤꯡ ꯁ꯭ꯇꯥꯔ ꯇ꯭ꯔꯦꯗ ꯁꯨꯡꯇꯧ ꯇꯧꯗꯦꯀꯣ, ꯁꯨꯝ ꯋꯥꯔꯤ ꯋꯥꯅꯦꯕꯀꯣ꯫ ꯏꯌꯥꯝꯕꯅ ꯍꯧꯗꯣꯛꯄꯤꯔꯛꯄꯗꯨꯒꯤ ꯁꯨꯝ ꯍꯥꯏꯕꯅꯦꯕ꯫ ꯁꯨꯝ ꯋꯥꯔꯤ ꯑꯗꯣ ꯋꯥꯅꯤꯗ, ꯑꯩ ꯖꯁ ꯑꯦꯛꯖꯥꯝꯄꯜ ꯑꯅꯤꯔꯛ ꯆꯨꯝꯕ ꯌꯥꯎꯔꯛꯄ ꯌꯥꯏ, ꯅꯠꯇ꯭ꯔꯥ? ꯑꯍꯨꯝꯂꯛ ꯆꯨꯝꯕ ꯌꯥꯎꯔꯛꯄ ꯌꯥꯏ꯫ ꯃꯁꯤꯗꯤ ꯔꯦꯟꯗꯝ ꯚꯦꯔꯥꯏꯕꯜꯅꯦꯕ, ꯁꯤꯀ꯭ꯋꯦꯟꯁꯁꯤꯗꯤ꯫ ꯍꯥꯏꯗꯤ ꯃꯉꯥꯔꯛ ꯆꯨꯝꯕ ꯌꯥꯎꯔꯛꯄ ꯌꯥꯏ, ꯃꯁꯤ ꯔꯦꯟꯗꯝ ꯚꯦꯔꯥꯏꯕꯜꯅꯤ꯫ ꯌꯥꯎ ꯇꯥꯕꯅꯦ꯫ ꯁꯨꯝ ꯑꯩꯈꯣꯏꯅ ꯁꯨꯝ ꯁꯨꯇꯤꯡ ꯁ꯭ꯇꯥꯔ ꯈꯨꯗꯤꯡꯒꯤ ꯇꯧꯕ ꯃꯇꯝꯗ ꯊꯪꯅ ꯊꯪꯅꯅ ꯃꯉꯥꯔꯛ ꯆꯨꯝꯕ ꯇꯥꯏꯃꯤꯡ ꯑꯃꯁꯨ ꯌꯥꯎꯔꯝꯕ ꯌꯥꯏꯗꯅ꯫ ꯌꯥꯎꯔꯛꯀꯅꯤ, ꯌꯥꯎꯔꯛꯀꯅꯤ ꯑꯗꯨꯗꯤ꯫ ꯑꯗꯒꯤ ꯃꯉꯥꯔꯛ ꯂꯥꯟꯕꯁꯨ ꯌꯥꯎꯔꯛꯄ ꯌꯥꯗ꯭ꯔꯣ? ꯌꯥꯏ, ꯌꯥꯏ, ꯌꯥꯏ꯫ ꯌꯥꯏꯌꯦꯕ꯫ ꯑꯗ ꯑꯃꯨꯛ ꯃꯉꯥꯔꯛ ꯂꯥꯟꯕ ꯇꯥꯏꯃꯤꯡꯗꯨꯗ ꯑꯃꯨꯛ ꯊꯦꯡꯅꯈ꯭ꯔꯦꯅ ꯈꯜꯂꯁꯦꯕ꯫ ꯑꯗꯣ ꯁꯨꯇꯤꯡ ꯁ꯭ꯇꯥꯔꯁꯦ ꯍꯦꯛꯇ ꯐꯖꯔꯦꯅ ꯈꯟꯖꯩꯅꯤꯀꯣ꯫ ꯑꯅꯧꯕ ꯇ꯭ꯔꯦꯗꯔꯗꯤ ꯇꯧꯅꯩꯅꯤ꯫ ꯑꯗꯨꯒ ꯃꯉꯥꯔꯛ ꯊꯪꯅ ꯊꯪꯅ ꯃꯥꯡꯉꯛꯑꯦꯅ ꯈꯜꯂꯁꯦꯕ꯫ ꯍꯟꯗꯛꯁꯨ ꯁꯨꯇꯤꯡ ꯁ꯭ꯇꯥꯔ ꯊꯦꯡꯅꯕꯗ ꯃꯩ ꯄꯣꯛꯑꯕ, ꯃꯊꯪꯁꯨ ꯄꯣꯛꯄ, ꯑꯗꯒꯤ ꯃꯉꯥꯔꯛ ꯄꯣꯛꯄ ꯃꯇꯝꯗ ꯑꯗꯨꯗꯁꯨ ꯒꯦꯝꯕ꯭ꯂꯔꯁ ꯐꯦꯂꯥꯁꯤ ꯑꯃ ꯊꯣꯔꯛꯀꯅꯤ꯫ ꯁꯨꯇꯤꯡ ꯁ꯭ꯇꯥꯔ ꯍꯥꯏꯔꯤꯕ ꯁ꯭ꯇ꯭ꯔꯦꯇꯦꯖꯤꯗꯨꯗꯤ ꯇ꯭ꯔꯦꯗ ꯇꯧꯕꯒꯤ ꯁ꯭ꯇ꯭ꯔꯦꯇꯦꯖꯤꯁꯦ, ꯍꯥꯏꯗꯤ ꯁꯨꯇꯤꯡ ꯁ꯭ꯇꯥꯔ ꯊꯣꯛꯄ ꯃꯇꯝꯗ ꯑꯩꯈꯣꯏꯅ ꯁꯦꯜ ꯇꯧꯕꯁꯦ, ꯃꯁꯤ ꯁꯨꯡꯀꯥꯟ ꯀꯥꯟꯅꯗꯕ ꯄꯣꯠ ꯑꯃꯅꯤ꯫ ꯃꯁꯤ ꯁ꯭ꯇ꯭ꯔꯦꯇꯦꯖꯤꯁꯦ ꯋꯥꯔꯛ ꯇꯧꯗꯦꯅ ꯑꯃꯈꯛ ꯍꯥꯏꯔꯝꯒꯅꯤ꯫ ꯋꯥꯈꯜ ꯑꯣꯏꯔꯁꯨ ꯑꯃ ꯑꯣꯏꯔꯁꯨ꯫ ꯃꯁꯤꯁꯨ ꯒꯦꯝꯕ꯭ꯂꯔꯁ ꯐꯦꯂꯥꯁꯤꯅꯦꯕ꯫ ꯃꯗꯨ ꯍꯥꯏꯕꯁꯨ ꯌꯥꯗꯦꯕ꯫ ꯌꯥꯕ꯭ꯔꯥꯅꯦ? ꯑꯗꯨ ꯏꯂꯣꯖꯤꯀꯦꯜ ꯑꯣꯏꯕ ꯋꯥꯈꯜꯅꯦꯕ ꯑꯗꯨ ꯈꯜꯂꯛꯏꯕ ꯊꯣꯠꯇꯣ꯫ ꯍꯣꯏ꯫ ꯒ꯭ꯌꯥꯟ ꯇꯥꯔꯦꯀꯣ? ꯁꯤꯁꯤꯕꯨ ꯑꯩꯈꯣꯏꯅ ꯒꯦꯝꯕ꯭ꯂꯔꯁ ꯐꯦꯂꯥꯁꯤ ꯍꯥꯏꯔ ꯈꯪꯅꯩꯕ꯫ ꯑꯗꯒꯤ ꯑꯃꯁꯨ ꯑꯃꯨꯛ ꯂꯩꯔꯦ꯫ ꯑꯩꯈꯣꯏꯒꯤ ꯏꯁꯇ꯭ꯔꯦꯇꯦꯖꯤꯗꯣ 940, ꯅꯤꯐꯇꯤꯒꯤ ꯀꯣꯜꯒꯤꯗꯣ, ꯍꯥꯏꯔꯤꯕ ꯏꯁꯇ꯭ꯔꯦꯇꯦꯖꯤꯗꯣ ꯋꯤꯟ ꯔꯦꯠꯁꯦ 30 ꯇꯨ 35% ꯈꯛꯇꯅꯦꯕ, ꯅꯠꯇ꯭ꯔꯥ? ꯃꯥꯅꯤ꯫ ꯍꯥꯏꯗꯤ 30% ꯍꯥꯏꯁꯦ ꯌꯥꯝ ꯅꯦꯝꯃꯦꯕꯀꯣ꯫ ꯑꯗꯣ ꯋꯤꯟ ꯔꯦꯠ ꯅꯦꯝꯕ ꯍꯥꯏꯇꯥꯔꯒꯗꯤ ꯑꯗꯨꯗꯨꯅꯅꯦꯕ ꯂꯣꯖꯤꯀꯦꯜ ꯑꯣꯏꯕ ꯃꯑꯣꯡꯗ ꯑꯩꯈꯣꯏꯅ ꯋꯥꯈꯜꯁꯦ ꯂꯣꯏꯅ ꯈꯟꯒꯗꯧꯅꯤ ꯍꯥꯏꯁꯦ꯫ ꯋꯤꯟ ꯔꯦꯠ ꯅꯦꯝꯕ ꯍꯥꯏꯕꯗꯤ ꯍꯥꯏꯔꯤꯕ ꯇ꯭ꯔꯦꯠꯇꯣ ꯑꯩꯈꯣꯏꯅ ꯇ꯭ꯔꯦꯠ ꯑꯣꯏꯅ ꯇꯧꯕ ꯃꯇꯝꯗ ꯄꯪꯃꯥꯡꯗ ꯃꯥꯡꯒꯗꯧꯅꯦ, ꯃꯥꯡꯕꯅ ꯃꯁꯤꯡꯁꯤ ꯍꯦꯜꯂꯗꯧꯅꯦꯕ꯫ ꯑꯗꯨꯕꯨ ꯋꯤꯟ ꯔꯦꯠ ꯅꯦꯝꯖ ꯇꯥꯔꯒꯁꯨ ꯏꯁꯇ꯭ꯔꯦꯇꯦꯖꯤ ꯑꯃ ꯐꯖꯩꯌꯦꯅ ꯑꯩꯅ ꯕꯦꯛ ꯇꯦꯁ ꯇꯧꯊꯣꯛꯑ ꯄꯨꯊꯣꯔꯛꯇ꯭ꯔꯣ ꯐꯖꯅ? ꯊꯥꯒꯤ ꯌꯦꯡꯕ ꯃꯇꯝꯗ ꯀꯟꯁꯤꯁꯇꯦꯟ ꯔꯤꯇꯔꯟ ꯎꯕ ꯐꯪꯗ꯭ꯔꯣ? ꯊꯥ ꯈꯨꯗꯤꯡꯒꯤꯗꯤ ꯇꯣꯡꯗꯦꯀꯣ, ꯊꯥ ꯈꯨꯗꯤꯡꯒꯤꯗꯤ ꯇꯣꯡꯗꯦ, ꯑꯗꯨꯕꯨ ꯊꯥ ꯑꯅꯝꯕꯅ ꯇꯣꯡꯉꯦꯕ꯫ ꯑꯗꯨꯁꯨ ꯄꯩꯁꯥ ꯐꯖꯅ ꯇꯥꯜꯂꯦ ꯍꯥꯏꯇꯥꯔꯦꯀꯣ꯫ ꯑꯗ ꯑꯗꯨꯃꯥꯏꯅ ꯍꯥꯏꯗꯤ ꯋꯤꯟ ꯔꯦꯠ ꯅꯦꯝꯖ ꯇꯥꯔꯒꯁꯨ ꯃꯥꯒꯤ ꯔꯤꯇꯔꯟ ꯐꯪꯉꯤꯁꯦ ꯑꯇꯩꯒꯤ ꯅꯠꯇꯦꯕ, ꯔꯤꯁꯛ ꯔꯤꯋꯥꯔꯗꯇꯣ ꯌꯥꯝ ꯆꯥꯎꯋꯦꯕ꯫ ꯔꯤꯁꯛ ꯔꯤꯋꯥꯔꯗꯇꯣ 1:5ꯇꯒꯤꯅ 7 ꯐꯥꯎꯒꯤ ꯃꯌꯥ ꯐꯪꯉꯦꯕ꯫ ꯒ꯭ꯌꯥꯟ ꯇꯥꯕ꯭ꯔꯥ? ꯑꯗꯨꯒꯤꯅꯦꯕ ꯄꯩꯁꯥ ꯐꯖꯅ ꯐꯛꯏꯗꯣ꯫ ꯑꯗꯨꯕꯨ ꯑꯩꯈꯣꯏꯅ ꯇ꯭ꯔꯦꯠ ꯑꯣꯏꯅ ꯇꯧꯔꯛꯄ ꯃꯇꯝꯗꯗꯤ ꯋꯤꯟ ꯔꯦꯠꯇꯣ ꯅꯦꯝꯕꯅ ꯃꯔꯝ ꯑꯣꯏꯔꯒ ꯃꯥꯡꯕ ꯍꯥꯏꯕꯁꯦ ꯑꯩꯈꯣꯏꯅ ꯄ꯭ꯔꯣꯕꯦꯕꯤꯂꯤꯇꯤꯗꯤ ꯌꯦꯡꯕ ꯃꯇꯝꯗꯁꯨ ꯑꯩꯈꯣꯏꯅ ꯕꯦꯛ ꯇꯦꯁ ꯇꯧꯕꯗꯨ ꯊꯪꯅ ꯊꯪꯅꯅ ꯃꯥꯡꯕ, ꯃꯉꯥꯔꯛ ꯃꯥꯡꯕꯒ ꯗꯃꯥ ꯑꯗꯨꯝ ꯌꯥꯎꯏ, ꯇꯔꯨꯛꯂꯛ ꯃꯥꯡꯕꯁꯨ ꯗꯃꯥ ꯌꯥꯎꯏ, 10ꯔꯛ ꯃꯥꯡꯕ ꯐꯥꯎ ꯌꯥꯎꯋꯦꯕ꯫ ꯃꯦꯛꯁꯤꯃꯝꯗ ꯌꯥꯝꯃꯕꯗ 11ꯔꯛ ꯃꯥꯡꯕ ꯑꯃꯗꯤ ꯌꯥꯎꯈ꯭ꯔꯦꯀꯣ꯫ ꯑꯗꯨꯒ ꯇꯔꯦꯠꯂꯛ ꯅꯤꯄꯥꯜꯂꯛ ꯃꯥꯡꯕ ꯀꯥꯏꯁꯦ ꯁꯨꯝ ꯌꯥꯎꯋꯦ ꯍꯥꯏꯇꯥꯔꯦ꯫ ꯑꯗꯨꯒ ꯑꯩꯈꯣꯏꯅ ꯇ꯭ꯔꯦꯠ ꯑꯣꯏꯅ ꯇꯧꯔꯛꯄ ꯃꯇꯝꯗ ꯀꯔꯤꯒꯨꯝꯕ ꯇꯔꯦꯠꯂꯛꯁꯦ ꯊꯪꯅ ꯊꯪꯅꯅ ꯃꯥꯡꯊꯣꯛꯈ꯭ꯔꯦꯅ ꯈꯜꯂꯁꯦꯕ꯫ ꯒ꯭ꯌꯥꯟ ꯇꯥꯏꯀꯣ? ꯇꯔꯦꯠꯂꯛꯁꯦ ꯊꯪꯅ ꯊꯪꯅ ꯃꯥꯡꯊꯣꯛꯈꯤ ꯇꯥꯔꯒꯗꯤ, ꯃꯇꯝ ꯃꯗꯨꯒꯤ ꯄꯣꯠꯇꯣ ꯑꯩꯈꯣꯏꯅ ꯂꯣꯖꯤꯀꯦꯜꯂꯤ ꯑꯩꯈꯣꯏꯅ ꯈꯟꯕ ꯃꯇꯝꯗ, ꯕꯦꯛ ꯇꯦꯁ ꯇꯧꯕ ꯃꯇꯝꯗꯁꯨ, ꯑꯃ ꯇꯧꯕ ꯃꯇꯝꯗ, ꯃꯗꯨ ꯑꯣꯏꯊꯣꯛꯄ ꯌꯥꯏꯑꯕ, ꯇꯔꯦꯠꯂꯛ ꯊꯪꯅ ꯊꯪꯅ ꯃꯥꯡꯕ ꯍꯥꯏꯕꯁꯦ꯫ ꯌꯥꯗ꯭ꯔꯣ? ꯌꯥꯏ꯫ ꯃꯔꯝꯗꯤ ꯋꯤꯟ ꯔꯦꯠꯇꯣ ꯌꯥꯝ ꯅꯦꯝꯃꯦꯕ꯫ ꯋꯤꯟ ꯔꯦꯠꯄꯨ ꯅꯦꯝꯃꯕ, ꯊꯪꯅ ꯊꯪꯅꯅ ꯃꯥꯡꯕꯒꯤ ꯄ꯭ꯔꯣꯕꯦꯕꯤꯂꯤꯇꯤꯁꯦ ꯍꯦꯟꯒꯠꯂꯛꯀꯅꯦꯕ꯫ ꯇꯣꯏ ꯇꯣꯏ ꯃꯥꯡꯒꯅꯦꯕ꯫ ꯑꯗꯨꯗ ꯑꯩꯈꯣꯏꯅ ꯊꯪꯅ ꯊꯪꯅ ꯃꯥꯡꯕ ꯃꯇꯝꯗ ꯑꯩꯈꯣꯏꯁꯦ ꯁꯤꯗꯅꯕ, ꯑꯩꯈꯣꯏꯒꯤ ꯑꯦꯀꯥꯎꯟꯁꯦ ꯃꯨꯠꯈꯤꯗꯅꯕ, ꯑꯗꯨꯅꯅꯦꯕ ꯑꯩꯈꯣꯏꯅ ꯔꯤꯁꯛ ꯃꯦꯅꯦꯖꯃꯦꯟꯁꯦ, ꯇꯥꯏꯠꯂꯤ ꯔꯤꯁꯛ ꯃꯦꯅꯦꯖꯃꯦꯟ ꯇꯧꯔꯤꯗꯣ꯫ ꯍꯥꯏꯗꯤ ꯇ꯭ꯔꯦꯠ ꯑꯝꯇ 1%ꯗꯩ ꯂꯧꯕ ꯌꯥꯗꯦꯀꯣ ꯍꯥꯏꯁꯦ꯫ ꯈꯪꯉꯕ? ꯑꯗꯨꯒꯤꯅꯦꯕ꯫ ꯑꯗꯨꯅꯅꯦ ꯑꯩꯅ ꯍꯥꯏꯗꯣ, ꯏꯁꯇ꯭ꯔꯦꯇꯦꯖꯤ ꯐꯖꯕ ꯑꯃ ꯂꯩꯇꯥꯔꯒꯁꯨ ꯔꯤꯁꯛ ꯃꯦꯅꯦꯖꯃꯦꯟ ꯐꯦꯜ ꯑꯣꯏꯇꯥꯔꯒꯗꯤ ꯄꯩꯁꯥ ꯇꯥꯟꯕ ꯁꯨꯡꯉꯝ ꯉꯝꯃꯣꯏ ꯍꯥꯏꯗꯣ꯫ ꯑꯗꯨꯗꯅꯦꯕ ꯑꯩꯅ ꯔꯤꯁꯛ ꯃꯦꯅꯦꯖꯃꯦꯟ 2% ꯍꯥꯏꯗꯦꯕ, 2%ꯁꯤ ꯌꯥꯝ ꯁꯥꯊꯤ꯫ 2% ꯑꯣꯏꯇꯥꯔꯒꯗꯤ ꯍꯌꯦꯡꯋꯥꯏ ꯗ꯭ꯔꯣ ꯗꯥꯎꯟ ꯂꯥꯛꯄ ꯃꯇꯝꯗ ꯑꯩꯈꯣꯏꯅ ꯄꯨꯕ ꯊꯥꯡꯕ ꯉꯝꯃꯣꯏꯕ꯫ ꯑꯗꯨꯒꯤꯅꯦꯕ 1% ꯍꯥꯏꯅ ꯍꯥꯏꯗꯣ꯫ ꯌꯥꯔꯦꯀꯣ? ꯑꯗꯨ 1%ꯗꯨꯁꯨ ꯑꯣꯏꯁꯅꯨ, 1% ꯑꯣꯏꯁꯅꯨ꯫ 1% ꯍꯥꯏꯇꯥꯔꯒꯁꯨ ꯊꯪꯅ ꯊꯪꯅꯅ ꯇꯔꯦꯠꯂꯛ ꯅꯤꯄꯥꯜꯂꯛ ꯃꯥꯡ ꯇꯥꯔꯒꯗꯤ ꯃꯇꯝꯗꯨꯗ ꯒꯦꯝꯕ꯭ꯂꯔꯁ ꯐꯦꯂꯥꯁꯤ ꯑꯃ ꯐꯣꯔꯝ ꯇꯧꯔꯛꯀꯅꯦꯕ꯫ ꯇꯧꯔꯣꯏꯗ? ꯇꯧꯔꯛꯀꯅꯤ꯫ ꯃꯇꯝꯗꯨ ꯇꯧꯔꯛꯀꯅꯦꯕ꯫ ꯑꯗꯨ ꯕꯦꯛ ꯇꯦꯁꯇꯗꯤ ꯆꯨꯝꯃꯦ ꯀꯣ, ꯑꯩꯈꯣꯏꯅ ꯍꯧꯖꯤꯛ ꯇ꯭ꯔꯦꯠ ꯑꯣꯏꯅ ꯇꯧꯔꯛꯄꯗꯤ ꯃꯗꯨ ꯐ꯭ꯔꯟ ꯇꯦꯁ ꯀꯧꯋꯦꯕ ꯑꯃꯔꯣꯝꯗ꯫ ꯇꯨꯡꯗ ꯂꯥꯛꯄꯗꯗꯤ, ꯇꯨꯡꯗꯗꯤ ꯑꯩꯈꯣꯏ ꯇꯝꯕ ꯉꯝꯕ ꯅꯠꯇꯦꯕ꯫ ꯑꯗꯣ ꯋꯥꯈꯜꯗ ꯁꯨꯃꯥꯏꯅ ꯃꯌꯥꯝ ꯁꯥꯒꯠꯂꯛꯀꯅꯦꯕ꯫ ꯃꯃꯥꯡꯗ ꯃꯌꯥꯝ ꯇꯣꯡꯖꯕꯩ ꯋꯥꯅꯦ, ꯇꯨꯡꯗꯗꯤ ꯃꯁꯤ ꯏꯁꯇ꯭ꯔꯦꯇꯦꯖꯤꯁꯦ ꯋꯥꯔꯛ ꯇꯧꯗꯕ ꯑꯣꯏꯅꯤꯗ ꯀꯥꯏꯅ ꯏꯂꯣꯖꯤꯀꯦꯜꯂꯤ ꯋꯥꯈꯜ ꯃꯌꯥꯝ ꯈꯜꯂꯛꯀꯅꯦꯕ꯫ ꯈꯪꯉꯕ? ꯑꯗꯨꯒ ꯃꯁꯤ ꯏꯁꯇ꯭ꯔꯦꯇꯦꯖꯤ ꯑꯩꯈꯣꯏꯗ ꯄꯩꯁꯥ ꯃꯥꯡꯉꯛꯏꯃꯤꯅꯦꯀꯣ, ꯃꯁꯤ ꯑꯐꯕ ꯄꯣꯠ, ꯑꯐꯕ ꯏꯁꯇ꯭ꯔꯦꯇꯦꯖꯤ ꯅꯠꯇꯦꯗ ꯀꯥꯏꯅ ꯈꯜꯂꯛꯀꯅꯦꯕ꯫ ꯃꯗꯨ ꯒꯦꯝꯕ꯭ꯂꯔꯁ ꯐꯦꯂꯥꯁꯤꯅꯦꯕ꯫ ꯑꯗꯨꯅꯅꯦꯕ ꯑꯩꯅ ꯍꯥꯏꯗꯣ, ꯏꯁꯇ꯭ꯔꯦꯇꯦꯖꯤ ꯑꯃ ꯏꯌꯥꯝꯕꯗ ꯑꯩꯅ ꯐꯖꯅ ꯃꯨꯟꯅ ꯇꯥꯛꯏꯅꯤ꯫ ꯑꯗꯨꯒ ꯃꯨꯟꯅ ꯇꯥꯛꯑꯒꯁꯨ ꯏꯌꯥꯝꯕꯅ ꯇꯧꯕ ꯉꯝꯃꯣꯏ ꯍꯥꯏꯁꯦ ꯑꯇꯩꯒꯤ ꯅꯠꯇꯦꯕ꯫ ꯑꯁꯨꯝꯕ, ꯍꯥꯏꯗꯤ, ꯁꯥꯏꯀꯣꯂꯣꯖꯤꯒꯤ ꯑꯣꯏꯕ ꯃꯌꯥꯝ ꯑꯃ, ꯕꯦꯔꯤꯌꯔ ꯃꯌꯥꯝ ꯑꯃ, ꯕꯦꯔꯤꯌꯔ ꯍꯥꯏ ꯑꯊꯤꯡꯕ ꯃꯌꯥꯝ ꯑꯃ ꯂꯥꯛꯀꯅꯦꯕ꯫ ꯑꯗꯨꯒꯤꯅꯦꯕ ꯁꯨꯝꯕ ꯃꯌꯥꯝꯁꯦ ꯀꯣꯊꯣꯛ ꯀꯣꯊꯣꯛꯑ ꯇꯥꯛꯏꯁꯦ꯫ ꯈꯪꯉꯕ? ꯇ꯭ꯔꯦꯠꯇꯣ ꯇꯧꯔꯛꯄ ꯃꯇꯝꯗ ꯑꯩꯈꯣꯏꯒꯤ ꯔꯨꯜꯗꯣ ꯁ꯭ꯇꯤꯛ ꯇꯧꯕ ꯉꯝꯅꯕꯅꯦꯕ ꯑꯩꯅ ꯇꯥꯛꯏꯁꯦ꯫ ꯑꯗꯨꯒ ꯑꯩꯈꯣꯏꯒꯤ ꯏꯁꯇ꯭ꯔꯦꯇꯦꯖꯤꯁꯤꯗ ꯅꯤꯄꯥꯜꯂꯛ ꯃꯥꯡꯕꯗ ꯏꯌꯥꯝꯕꯗ ꯒꯦꯝꯕ꯭ꯂꯔꯁ ꯐꯦꯂꯥꯁꯤ ꯊꯣꯛꯀꯗ꯭ꯔꯥ ꯊꯣꯛꯑꯣꯏꯗ꯭ꯔꯥ? ꯊꯣꯛꯀꯅꯦꯕ꯫ ꯒ꯭ꯌꯥꯟ ꯇꯥꯕ꯭ꯔꯥ? ꯊꯣꯛꯑꯣꯏꯗ꯭ꯔꯅꯦ? ꯑꯝꯇ ꯍꯥꯏꯕꯤꯔꯛꯑꯣ꯫ ꯅꯤꯄꯥꯜꯂꯛ ꯊꯪꯅ ꯊꯪꯅ ꯃꯥꯡꯉꯗꯤ꯫ ꯊꯣꯛꯂꯛꯀꯗꯕꯅꯤ꯫ ꯊꯣꯛꯀꯅꯦꯕ꯫ ꯑꯗꯨꯕꯨ ꯂꯣꯖꯤꯀꯦꯜ ꯊꯣꯠꯇ ꯑꯝꯇꯪ ꯈꯜꯂ ꯌꯦꯡꯁꯦꯕ꯫ ꯑꯗꯨ ꯕꯦꯛ ꯇꯦꯁ ꯇꯧꯕꯗ ꯅꯤꯄꯥꯜꯂꯛ ꯃꯥꯡꯕ ꯃꯌꯥꯝ ꯌꯥꯎꯗ꯭ꯔꯣ ꯃꯃꯥꯡꯗ? ꯌꯥꯎꯋꯦ꯫ ꯑꯗꯨ ꯅꯤꯄꯥꯜꯂꯛ ꯃꯥꯡ ꯇꯥꯔꯒꯁꯨ ꯑꯩꯈꯣꯏ ꯗ꯭ꯔꯣ ꯗꯥꯎꯟꯗ 8% ꯈꯛꯇꯅꯦꯕ, ꯅꯠꯇ꯭ꯔꯥ? ꯀꯩꯁꯨ ꯌꯥꯝꯕ ꯅꯠꯇꯦꯕ꯫ ꯅꯍꯥꯟꯈꯩꯗꯤ ꯂꯨꯄꯥ ꯂꯥꯈ 1 ꯌꯥꯎꯔꯒ ꯂꯨꯄꯥ ꯇ꯭ꯔꯦꯠ ꯑꯃꯗ 8,000 ꯃꯥꯡꯍꯟꯕ ꯐꯥꯎ ꯌꯥꯎꯔꯤꯅꯤ, ꯅꯠꯇ꯭ꯔꯥ? ꯍꯥꯏꯗꯤ ꯇ꯭ꯔꯦꯠ ꯑꯃꯗ 8% ꯔꯤꯁꯛ ꯂꯧꯕ ꯌꯥꯎꯔꯤꯅꯦꯕ꯫ ꯑꯗꯨ ꯐꯤꯕꯝꯗꯣ ꯑꯗꯨꯅ ꯂꯨꯈ꯭ꯔꯦ ꯍꯥꯏꯇꯥꯔꯦ꯫ ꯃꯨꯟꯅ ꯑꯝꯇ ꯈꯟꯖꯤꯜꯂꯨ ꯌꯦꯡ ꯇꯥꯔꯒꯗꯤ ꯂꯨꯗ꯭ꯔꯣ ꯑꯗꯨꯅ ꯍꯦꯟꯅ? ꯑꯩꯈꯣꯏꯗꯤ ꯇ꯭ꯔꯦꯠ ꯅꯤꯄꯥꯟ ꯃꯥꯡꯉꯛꯄꯗ ꯂꯨꯄꯥ 8,000 ꯈꯛꯇꯅꯦ ꯃꯥꯡꯉꯤꯗꯣ꯫ ꯑꯗꯣ ꯅꯤꯄꯥꯜꯂꯛ ꯊꯪꯅ ꯊꯪꯅ ꯃꯥꯡꯕ ꯍꯥꯏꯁꯦ ꯈꯔꯗꯤ ꯇꯥꯡꯅ ꯊꯣꯔꯛꯀꯅꯤꯀꯣ꯫ ꯈꯔꯕꯨꯗꯤ ꯇꯥꯡꯅ ꯊꯣꯔꯛꯀꯅꯤ꯫ ꯇꯧꯕꯇꯕꯨ ꯑꯣꯏꯊꯣꯛꯇꯤ ꯑꯣꯏꯊꯣꯔꯛꯀꯅꯦꯕ꯫ ꯑꯗꯨ ꯑꯣꯏꯊꯣꯛꯄ ꯃꯇꯝꯗ ꯑꯩꯈꯣꯏꯅ ꯖꯨꯒꯣꯠ ꯆꯥꯗꯕ ꯋꯥꯈꯜ ꯃꯌꯥꯝ ꯈꯜꯂꯛꯄꯗꯒꯤ ꯍꯥꯏꯔꯤꯕ ꯏꯁꯇ꯭ꯔꯦꯇꯦꯖꯤꯁꯦ ꯐꯖꯗ꯭ꯔꯦ ꯀꯥꯏꯅ ꯂꯪꯊꯣꯛꯑꯝꯒꯅꯦꯕ꯫ ꯑꯗꯣ ꯃꯁꯤꯁꯨ ꯒꯦꯝꯕ꯭ꯂꯔꯁ ꯐꯦꯂꯥꯁꯤ ꯑꯃꯅꯦꯕ꯫ ꯒ꯭ꯌꯥꯟ ꯇꯥꯔꯦꯀꯣ? ꯍꯥꯏꯕꯗꯤ ꯃꯃꯥꯡꯗ ꯊꯣꯛꯈꯤꯕ ꯊꯧꯗꯣꯛꯁꯤꯡꯗꯣ ꯅꯩꯅꯔꯒ ꯇꯨꯡꯗ, ꯃꯃꯥꯡꯗ ꯇꯣꯏ ꯇꯣꯏ ꯃꯥꯡ ꯇꯥꯔꯒꯗꯤ ꯇꯨꯡꯗꯁꯨ ꯁꯨꯝ ꯃꯥꯡꯉꯅꯤ ꯀꯥꯏꯅ ꯈꯜꯂꯛꯄ ꯀꯣ꯫ ꯑꯩꯈꯣꯏ ꯐꯖꯗꯕ ꯏꯁꯇ꯭ꯔꯦꯇꯦꯖꯤꯗꯣ ꯐꯖꯗ꯭ꯔꯦ ꯀꯥꯏꯅ ꯈꯟꯕ, ꯃꯁꯤ ꯒꯦꯝꯕ꯭ꯂꯔꯁ ꯐꯦꯂꯥꯁꯤꯅꯦꯕ꯫ ꯑꯗꯒꯤ ꯑꯃꯃꯨꯛ ꯊꯣꯛꯄ ꯌꯥꯏ ꯒꯦꯝꯕ꯭ꯂꯔꯁ ꯐꯦꯂꯥꯁꯤꯁꯦ꯫ ꯈꯨꯗꯝ ꯑꯣꯏꯅ ꯍꯥꯏꯔꯕꯗ, ꯋꯤꯟ ꯔꯦꯠ ꯅꯦꯝꯖ ꯇꯥꯔꯒꯁꯨ ꯀꯩꯒꯨꯝꯕ ꯃꯇꯝꯗ, ꯑꯌꯥꯝꯕ ꯃꯇꯝꯗ ꯇꯣꯡꯕ ꯇꯥꯏꯃꯤꯡꯁꯨ ꯌꯥꯎꯋꯤꯀꯣ꯫ ꯑꯩꯅ ꯕꯦꯛ ꯇꯦꯁꯇ ꯂꯣꯏ ꯄꯨꯊꯣꯔꯛꯑꯦꯀꯣ, ꯇꯣꯡꯕ ꯇꯥꯏꯃꯤꯡꯗꯣ꯫ ꯇꯣꯡꯕ ꯇꯥꯏꯃꯤꯡꯗꯣ ꯂꯣꯏ ꯄꯨꯊꯣꯔꯛꯑꯦꯕꯀꯣ꯫ ꯑꯗꯣ ꯇꯣꯡꯕꯒꯤ ꯇꯥꯏꯃꯤꯡꯗꯣ ꯂꯣꯏ ꯄꯨꯊꯣꯛꯄ ꯃꯇꯝꯗ ꯇ꯭ꯔꯦꯠ ꯍꯦꯛ ꯇꯧꯈꯤꯕ, ꯁꯠ ꯁꯠ ꯁꯠ, ꯏꯌꯥꯝꯕ ꯅꯣꯡꯂꯩꯉꯥꯟꯕꯗꯣ ꯍꯦꯛ ꯇꯧꯕ 20,000 ꯇꯣꯡꯉꯤꯗꯅ꯫ ꯑꯗ ꯃꯊꯪꯗꯁꯨ ꯑꯃꯨꯛꯀꯁꯨ 20,000 ꯑꯃꯨꯛ ꯇꯣꯡꯁꯤꯟꯈ꯭ꯔꯦꯅ ꯈꯜꯂꯁꯦꯕꯀꯣ꯫ 20,000ꯗꯨꯗꯩ ꯃꯥꯅ ꯑꯅꯤꯔꯛ ꯑꯍꯨꯝꯂꯛꯇꯤ ꯁꯨꯔꯝꯅꯦ ꯃꯥꯡꯕ꯫ ꯑꯗꯣ ꯃꯥꯡꯕ ꯃꯇꯝꯗ 2,000 ꯐꯥꯗꯦ ꯃꯥꯅ ꯃꯥꯡꯉꯤꯗꯣ, ꯀꯩꯁꯨ ꯀꯥꯏꯗꯦꯗꯅ꯫ ꯇꯣꯡꯕꯗꯅ 20,000, ꯍꯧꯖꯤꯛ ꯃꯥ ꯃꯥꯡꯉꯤꯁꯦ 2,000ꯒꯤ ꯆꯥꯡ, 2ꯁꯨ ꯌꯧꯗꯦꯕ, ꯑꯅꯤꯔꯛꯂ ꯈꯛꯇꯪ ꯃꯥꯡꯕꯗ ꯉꯥꯏꯔꯤꯕꯅꯦꯕ꯫ ꯑꯗꯩꯗꯨꯗ ꯃꯥ ꯈꯤꯇꯪꯗꯤ ꯄꯣꯛꯑꯝꯒꯅꯤꯀꯣ, ꯑꯗꯨꯒꯤ ꯒꯦꯝꯕ꯭ꯂꯔꯁ ꯐꯦꯂꯥꯁꯤ ꯋꯥꯈꯜꯗꯣ꯫ ꯑꯗꯣ ꯃꯉꯥꯔꯛ ꯁꯨꯔꯛ ꯇꯥꯔꯗꯤ ꯂꯥꯜꯂꯦ ꯀꯥꯏꯅ ꯈꯜꯂꯛꯀꯗꯣꯏꯅꯤꯀꯣ ꯃꯥꯁꯨ꯫ ꯃꯉꯥꯔꯛ ꯁꯨꯔꯀꯥꯟꯗ ꯀꯣꯛ ꯆꯥꯛꯀꯗꯣꯏꯅꯦꯕꯀꯣ, ꯏꯃꯣꯁꯟꯁꯦ ꯊꯣꯝꯖꯤꯜꯂꯛꯀꯗꯣꯏꯅꯦꯕ꯫ ꯑꯩꯅ ꯍꯥꯏꯒꯦ ꯇꯧꯔꯤꯁꯤ ꯀꯥꯎꯔꯤꯅꯦ ꯁꯤ ꯉꯥꯡ ꯉꯥꯡꯅ꯫ ꯀꯔꯤ ꯄꯣꯏꯟꯠꯅꯣ ꯑꯩꯅ ꯍꯥꯏꯒꯦ ꯇꯧꯔꯤꯁꯦ? ꯍꯥꯏꯕꯗꯤ ꯇꯣꯡꯕꯒꯤꯗ ꯒꯦꯝꯕ꯭ꯂꯔꯁ ꯐꯦꯂꯥꯁꯤꯁꯦ꯫ ꯑꯗ ꯏꯌꯥꯝꯕ ꯅꯣꯡꯂꯩꯉꯥꯟꯕꯗꯣ 20,000 ꯑꯃ ꯇꯣꯡꯉꯦ꯫ ꯑꯗꯣ ꯊꯪꯅ ꯊꯪꯅꯅ ꯑꯍꯨꯝꯂꯛ ꯇꯣꯡꯕ ꯀꯥꯏꯁꯦ ꯃꯁꯤꯁꯨ ꯁꯨꯝ ꯊꯣꯛꯑꯦꯕ꯫ ꯌꯥꯏꯀꯣ, ꯑꯣꯏꯊꯣꯛꯄ ꯌꯥꯏꯗꯅ꯫ ꯋꯤꯟ ꯔꯦꯠ ꯅꯦꯝꯖ ꯇꯥꯔꯒꯁꯨ, ꯍꯣꯏ, ꯈꯔ ꯊꯪꯅ ꯊꯪꯅꯅ ꯑꯍꯨꯝꯂꯛ ꯀꯥꯕ ꯀꯥꯏꯁꯦ ꯈꯔ ꯇꯥꯡꯅꯕꯨꯗꯤ ꯊꯣꯛꯀꯅꯤ, ꯇꯧꯕꯇꯕꯨ ꯊꯦꯡꯅꯗꯧ ꯂꯩꯔꯕ ꯄꯣꯠꯅꯦꯕ꯫ ꯑꯗꯣ ꯍꯧꯖꯤꯛ ꯊꯦꯡꯅꯔꯦꯅ ꯈꯜꯂꯁꯦꯕ, ꯑꯍꯨꯝꯂꯛꯀ ꯊꯣꯛꯄ, ꯑꯗꯣ ꯃꯔꯛꯇ ꯂꯣꯁ ꯂꯣꯁ ꯀꯥꯏꯅ ꯃꯆꯥ ꯑꯃꯅꯤꯒ ꯌꯥꯜꯂꯒ ꯑꯃꯨꯛ ꯋꯤꯟ ꯋꯤꯟ ꯀꯥꯏꯅ ꯈꯔ ꯌꯥꯟꯕ ꯍꯥꯏꯇꯥꯔꯦ꯫ ꯊꯥ ꯑꯃꯒꯤ ꯁꯤꯗ ꯈꯔ ꯀꯥꯕꯅ ꯍꯦꯟꯕ ꯑꯗꯨꯝꯕ ꯇꯥꯏꯃꯤꯡ ꯂꯥꯛꯀꯥꯟꯁꯤꯗꯗꯤ ꯄꯩꯁꯥꯁꯦ ꯑꯩꯈꯣꯏꯒꯤ ꯏꯁꯇ꯭ꯔꯦꯇꯦꯖꯤꯗꯨꯗꯤ ꯀꯥꯕꯗ ꯄꯩꯁꯥ ꯃꯌꯥꯝ ꯇꯣꯡꯉꯕꯅꯤꯅ ꯗꯃꯥ ꯇꯣꯡꯉꯅꯤ ꯍꯥꯏꯇꯥꯔꯦ꯫ ꯑꯗꯨꯗꯤ ꯊꯥ ꯑꯃꯗꯒ 30%ꯒ ꯇꯣꯡꯕ ꯌꯥꯎꯋꯤꯗꯅ ꯁꯨꯝ ꯀꯣ꯫ ꯑꯗꯨ 30%ꯒ ꯇꯣꯡꯈ꯭ꯔꯦꯅ ꯈꯜꯂꯁꯦꯕ꯫ ꯑꯗꯨ ꯀꯥꯟꯗꯗꯤ ꯑꯩꯈꯣꯏ ꯁꯤꯗꯁꯨ ꯑꯃꯨꯛ ꯒꯦꯝꯕ꯭ꯂꯔꯁ ꯐꯦꯂꯥꯁꯤ ꯊꯣꯛꯂꯛꯀꯅꯤ꯫ ꯃꯇꯝꯗꯨꯅ ꯃꯁꯤꯒꯤ ꯏꯁꯇ꯭ꯔꯦꯇꯦꯖꯤꯁꯦ ꯐꯖꯅ ꯋꯥꯔꯛ ꯇꯧꯏ, ꯃꯥꯁꯦ ꯋꯤꯟ ꯔꯦꯠ ꯅꯦꯝꯃꯦ ꯍꯥꯏꯁꯦ ꯀꯥꯎꯊꯣꯛꯈ꯭ꯔꯅꯦꯕ꯫ ꯃꯥꯗꯤ ꯇꯣꯏꯅ ꯇꯣꯏꯅ ꯀꯥꯏ ꯀꯥꯏꯅ, ꯋꯤꯟ ꯔꯦꯠꯁꯦ ꯀꯌꯥ ꯀꯟꯅ ꯅꯦꯝꯕ ꯅꯠꯇꯦ ꯀꯥꯏꯅ ꯋꯥꯈꯜꯗ ꯑꯃ ꯂꯥꯛꯀꯅꯦꯕ꯫ ꯒ꯭ꯌꯥꯟ ꯇꯥꯕ꯭ꯔꯥ? Over confident. ꯍꯣꯏ, ꯑꯣꯚꯔ ꯀꯟꯐꯤꯗꯦꯟ ꯂꯣꯝꯗ ꯃꯁꯤꯒꯤ ꯏꯁꯇ꯭ꯔꯦꯇꯦꯖꯤꯁꯦ ꯇ꯭ꯔꯦꯠ ꯇꯧꯔꯒꯗꯤ ꯑꯩꯁꯦ ꯀꯥꯔ ꯂꯩꯕ ꯌꯥꯔꯅꯤ, ꯂꯝ ꯂꯩꯕ ꯌꯥꯔꯅꯤ, ꯑꯩꯁꯦ ꯄꯩꯁꯥ ꯂꯥꯏꯅ ꯇ꯭ꯔꯦꯗꯤꯡꯗꯒꯤ ꯂꯥꯏꯅ ꯄꯩꯁꯥ ꯇꯥꯟꯕ ꯌꯥꯔꯅꯤ ꯀꯥꯏꯅ ꯋꯥꯈꯜꯒꯁꯦ ꯃꯨꯠꯀ ꯁꯥꯒꯠꯇꯅ꯫ ꯆꯥꯎꯁꯤꯜꯂꯛꯄꯤ꯫ ꯍꯣꯏ, ꯍꯣꯏ꯫ ꯑꯗꯨꯅꯦ ꯑꯩ ꯂꯥꯛꯀꯗꯣꯏꯁꯦ꯫ ꯑꯗꯨꯒꯤ ꯋꯥꯈꯜꯂꯣꯟꯗꯨꯅ ꯃꯔꯝ ꯑꯣꯏꯔꯒ ꯁꯣꯏꯗ꯭ꯔꯦꯅ ꯈꯜꯂꯛꯄ ꯃꯇꯝꯗ ꯑꯩꯅ ꯉꯁꯥꯏ 1% ꯔꯤꯁꯛ ꯂꯧ ꯍꯥꯏꯕꯗꯣ, ꯑꯗꯣ 1% ꯔꯤꯁꯛ ꯂꯧꯕ ꯐꯥꯎꯕꯗ ꯂꯨꯄꯥ 50,000 ꯇꯣꯡꯉꯦꯅ ꯈꯜꯂꯁꯦꯕ꯫ 1% ꯈꯛ ꯔꯤꯁꯛ ꯂꯧꯕꯗ ꯂꯨꯄꯥ 50,000 ꯇꯣꯡꯉꯦꯅ ꯈꯜꯂꯅꯤ꯫ 2% ꯂꯧꯔꯝ ꯇꯥꯔꯗꯤ ꯂꯨꯄꯥ ꯂꯥꯈ ꯑꯃꯅꯤ ꯇꯣꯡꯉꯝꯗꯣꯏꯗꯣ꯫ 3% ꯂꯧꯔꯝ ꯇꯥꯔꯗꯤ ꯂꯥꯈ ꯃꯈꯥꯏꯅꯦꯕ ꯇꯣꯡꯉꯝꯗꯣꯏꯗꯣ꯫ ꯑꯗꯨꯃꯥꯏꯅ ꯁꯨꯝꯕ ꯒꯦꯝꯕ꯭ꯂꯔꯁ ꯐꯦꯂꯥꯁꯤꯅ ꯃꯔꯝ ꯑꯣꯏꯔꯒ ꯇꯞꯅ ꯇꯞꯅ ꯔꯤꯁꯛꯇꯣ ꯁꯨꯝ ꯍꯦꯟꯒꯠꯂꯛꯄ ꯌꯥꯏꯑꯕ꯫ ꯍꯥꯏꯗꯤ ꯔꯤꯁꯛ ꯃꯦꯅꯦꯖꯃꯦꯟꯁꯦ ꯊꯨꯒꯥꯏꯔꯛꯑꯦꯕ꯫ ꯔꯤꯁꯛ ꯃꯦꯅꯦꯖꯃꯦꯟ ꯊꯨꯒꯥꯏꯕ ꯍꯥꯏꯕꯗꯤ ꯌꯣꯠꯁꯕꯤ ꯃꯈꯣꯡ ꯑꯃ ꯇꯞ ꯇꯞ ꯊꯨꯗꯦꯔꯛꯏꯅꯦꯕ꯫ ꯒ꯭ꯌꯥꯟ ꯇꯥꯕ꯭ꯔꯣ? ꯁꯤꯅꯦꯗ ꯒꯦꯝꯕ꯭ꯂꯔꯁ ꯐꯦꯂꯥꯁꯤ꯫ ꯍꯥꯏꯗꯤ ꯑꯦꯡꯒꯜ ꯈꯨꯗꯤꯡꯃꯛꯇ ꯂꯣꯏ ꯊꯣꯛꯄ ꯌꯥꯏ꯫ ꯍꯥꯏꯕꯗꯤ ꯌꯥꯝꯅ ꯁꯝꯅ ꯍꯥꯏꯔꯒꯦ, ꯃꯃꯥꯡꯗ ꯊꯣꯛꯈꯤꯕ ꯊꯧꯗꯣꯛꯁꯤꯡꯗꯣ ꯅꯩꯅꯔꯒ ꯀꯣ, ꯏꯂꯣꯖꯤꯀꯦꯜ ꯑꯣꯏꯕ ꯃꯑꯣꯡꯗ ꯍꯥꯏꯇꯥꯔꯦꯀꯣ, ꯂꯣꯖꯤꯛ ꯌꯨꯝꯐꯝ ꯁꯨꯡꯌꯥꯎ ꯌꯥꯎꯗꯅ ꯃꯃꯥꯡꯗ ꯊꯣꯛꯈꯤꯕ ꯊꯧꯗꯣꯛꯁꯤꯡꯗꯣ ꯌꯦꯡꯉꯒ ꯇꯨꯡꯗꯁꯨ ꯑꯁꯤ ꯑꯣꯏꯔꯛꯄ ꯌꯥꯏ ꯀꯥꯏꯅ ꯚꯥꯞꯅ ꯀꯔꯤꯒꯨꯝꯕ ꯋꯥꯈꯜ ꯑꯃꯈꯛ ꯁꯥꯒꯠꯄꯁꯦ, ꯁꯤꯁꯤꯕꯨ ꯒꯦꯝꯕ꯭ꯂꯔꯁ ꯐꯦꯂꯥꯁꯤ ꯍꯥꯏꯔ ꯈꯪꯅꯩꯕ꯫ ꯀꯔꯤ ꯈꯪꯗꯕ ꯂꯩ? ꯌꯥꯔꯦ, ꯌꯥꯔꯦ, ꯌꯥꯔꯦ꯫ ꯌꯥꯔꯦꯀꯣ꯫ ꯑꯗ ꯍꯧꯖꯤꯛꯁꯦ ꯇ꯭ꯔꯦꯗ ꯇꯧꯕ ꯍꯧꯗꯣꯔꯦꯕꯀꯣ꯫ ꯑꯗ ꯁ꯭ꯇ꯭ꯔꯦꯇꯦꯖꯤꯁꯦ ꯑꯩꯅ ꯁꯨꯝꯕ ꯃꯌꯥꯝ ꯇꯥꯛꯏꯁꯦ ꯑꯇꯩꯒꯤ ꯅꯠꯇꯕ꯫ ꯑꯩꯅ ꯌꯨꯇ꯭ꯌꯨꯕꯇ ꯑꯩꯅ ꯁ꯭ꯇ꯭ꯔꯦꯇꯦꯖꯤ ꯑꯃ ꯇꯥꯛꯑꯁꯨ ꯃꯤꯗꯨꯅ ꯏꯟꯒꯅꯤ ꯍꯥꯏꯕ ꯒꯦꯔꯦꯟꯇꯤ ꯁꯨꯡꯂꯩ ꯂꯩꯇꯦꯅ ꯍꯥꯏꯁꯤꯅꯦ꯫ ꯏꯌꯥꯝꯕꯗ ꯑꯩꯈꯣꯏꯗ ꯀ꯭ꯂꯥꯁ ꯇꯧꯔꯤꯅꯤ, ꯇꯥꯛꯀꯦꯕ ꯁ꯭ꯇ꯭ꯔꯦꯇꯦꯖꯤꯁꯦ꯫ ꯁꯨꯡꯏꯟ ꯏꯜꯂꯣꯏ, ꯑꯩ ꯈꯪꯉꯦꯕ꯫ ꯃꯇꯝ ꯈꯔ ꯏꯜꯂꯝꯃꯒ ꯒꯦꯝꯕ꯭ꯂꯔꯁ ꯐꯦꯂꯥꯁꯤꯁꯤꯅ ꯂꯣꯏ ꯀꯥꯎ ꯀꯥꯎ ꯆꯠꯈꯤꯅꯦꯕ, ꯊꯪꯅ ꯊꯪꯅ ꯃꯥꯡꯉꯛꯄ ꯃꯇꯝꯗ꯫ ꯑꯩ ꯈꯪꯉꯦꯕ ꯑꯗꯨꯒꯤ ꯄꯣꯠꯇꯣ꯫ ꯑꯗꯨꯗꯨꯅꯅꯦꯕ, ꯏꯟꯅꯕꯒꯤꯗꯃꯛꯇꯅꯦꯕ ꯑꯩꯈꯣꯏꯒꯤ ꯔꯨꯜꯁꯦ ꯃꯇꯝ ꯀꯨꯏꯅ ꯁ꯭ꯇꯤꯛ ꯇꯧꯅꯕꯒꯤꯗꯃꯛꯇꯅꯦꯕ ꯑꯩꯅ ꯁꯥꯏꯀꯣꯂꯣꯖꯤ ꯇꯥꯛꯏꯁꯦ꯫ ꯒ꯭ꯌꯥꯟ ꯇꯥꯕ꯭ꯔꯥ? ꯁꯨꯃꯥꯏꯅ ꯁ꯭ꯇ꯭ꯔꯦꯇꯦꯖꯤꯁꯦ ꯑꯩꯈꯣꯏꯒꯤ ꯁꯨꯝ ꯊꯤꯑꯣꯔꯤ ꯑꯣꯏꯅ ꯇꯥꯛꯂꯛꯄꯅꯦ, ꯄ꯭ꯔꯦꯛꯇꯤꯀꯦꯜ ꯑꯣꯏꯅꯗꯤ ꯑꯝꯇ ꯇꯧꯔꯛꯇꯦ꯫ ꯍꯣꯏ, ꯍꯣꯏ, ꯍꯣꯏ꯫ ꯄ꯭ꯔꯦꯛꯇꯤꯀꯦꯜ ꯑꯣꯏꯅ ꯇꯧ ꯇꯥꯔꯒꯁꯨ, ꯍꯥꯏꯕꯗꯤ ꯄ꯭ꯔꯦꯛꯇꯤꯀꯦꯜ ꯑꯣꯏꯅ ꯁ꯭ꯇ꯭ꯔꯦꯇꯦꯖꯤ ꯇꯥꯛ ꯇꯥꯔꯒꯁꯨ, ꯏꯟꯒꯅꯤ ꯍꯥꯏꯕ ꯒꯦꯔꯦꯟꯇꯤꯗꯤ ꯂꯩꯇꯦꯕ꯫ ꯈꯪꯉꯦꯕ ꯑꯩ ꯏꯜꯂꯣꯏꯕ ꯀꯩꯁꯨ꯫ ꯊꯪꯅ ꯊꯪꯅꯅ ꯃꯥꯡꯉꯛꯄ ꯃꯇꯝꯗ ꯀꯅꯥ ꯏꯟꯗꯣꯔꯤꯒꯦ? ꯁ꯭ꯇ꯭ꯔꯦꯇꯦꯖꯤ ꯈꯨꯗꯤꯡꯃꯛ ꯂꯣꯏ ꯊꯪꯅ ꯊꯪꯅꯅ ꯈꯔ ꯃꯥꯡꯕꯁꯤ ꯂꯣꯏ ꯍꯧꯅꯩꯌꯦꯕ꯫ ꯑꯗ ꯑꯩꯅ ꯐꯣꯀꯁ ꯇꯧꯔꯤꯁꯦ ꯑꯗꯨꯝꯕ ꯇꯥꯏꯃꯤꯡ ꯂꯥꯛꯄ ꯃꯇꯝꯗꯁꯨ ꯑꯩꯈꯣꯏꯒꯤ ꯔꯨꯜꯁꯦ ꯁ꯭ꯇꯤꯛ ꯇꯧꯔ ꯆꯠꯅꯕꯒꯤꯗꯃꯛꯇꯅꯦꯕ꯫ ꯃꯔꯝꯗꯤ ꯑꯗꯨꯝꯕ ꯄꯣꯠꯇꯣ ꯑꯩꯈꯣꯏꯗ ꯀꯛꯄ ꯉꯝꯗ꯭ꯔꯕ ꯄꯣꯠꯅꯦꯕ꯫ ꯑꯦꯅꯤ ꯁ꯭ꯇ꯭ꯔꯦꯇꯦꯖꯤ ꯈꯨꯗꯤꯡꯃꯛꯇ꯫ ꯆꯨꯝꯕ꯭ꯔꯥ ꯑꯩꯅ ꯍꯥꯏꯁꯦ? ꯁꯨꯃꯥꯏꯅ ꯗ꯭ꯔꯣ ꯗꯥꯎꯟ ꯀꯧꯋꯦꯕ ꯁꯤꯕꯨ, ꯍꯥꯏꯗꯤ ꯈꯔ ꯇꯣꯏ ꯇꯣꯏ ꯃꯥꯡꯉꯛꯄ ꯇꯥꯏꯃꯤꯡ꯫ ꯃꯁꯤ ꯀꯛꯄ ꯉꯝꯗ꯭ꯔꯕ ꯄꯣꯠꯁꯤꯗ ꯑꯩꯈꯣꯏꯅ ꯃꯁꯤꯗꯩꯁꯤꯗ ꯑꯩꯈꯣꯏꯒꯤ ꯔꯨꯜꯗꯣ, ꯃꯗꯨꯗꯅꯦꯕ ꯑꯩꯈꯣꯏꯒꯤ ꯆꯥꯡꯌꯦꯡ ꯌꯦꯡꯉꯛꯏꯅꯦꯕ꯫ ꯑꯗꯨ ꯇꯥꯏꯃꯤꯡꯗꯣ, ꯗ꯭ꯔꯣ ꯗꯥꯎꯟ ꯇꯥꯏꯃꯤꯡꯗꯣ, ꯈꯔ ꯇꯣꯏ ꯇꯣꯏ ꯃꯥꯡꯕ, ꯃꯃꯥꯡꯗ ꯃꯥꯡꯕ ꯇꯥꯏꯃꯤꯡꯁꯦ, ꯑꯩꯈꯣꯏꯁꯦ ꯀꯌꯥꯝ ꯁꯥꯊꯤꯒꯦꯁꯦ ꯁꯤ ꯇꯦꯁ ꯇꯧꯔꯛꯏꯅꯦꯕ꯫ ꯃꯗꯨꯗꯩꯗ ꯑꯩꯈꯣꯏꯗ ꯒꯦꯝꯕ꯭ꯂꯔꯁ ꯐꯦꯂꯥꯁꯤ ꯊꯣꯛꯇꯅ ꯑꯗꯨꯒꯤ ꯁ꯭ꯇ꯭ꯔꯦꯇꯦꯖꯤꯗꯨ ꯂꯪꯊꯣꯛꯑꯝꯃꯕ, ꯑꯗꯩ ꯅꯠꯇ꯭ꯔꯒ ꯇꯣꯡꯉꯛꯄꯗꯨꯅ ꯃꯔꯝ ꯑꯣꯏꯔꯒ ꯔꯤꯁꯛ ꯃꯦꯅꯦꯖꯃꯦꯟꯗꯨ ꯊꯨꯒꯥꯏꯔꯕ, ꯍꯦꯟꯅ ꯔꯤꯁꯛ ꯋꯥꯡꯉꯕ, ꯑꯗꯨ ꯑꯣꯏꯇꯥꯔꯗꯤ ꯑꯩꯈꯣꯏꯁꯦ ꯁꯣꯜꯂꯦ ꯍꯥꯏꯅꯦꯕ꯫ ꯑꯗꯣ ꯑꯩꯈꯣꯏ ꯁꯣꯜꯂꯀꯥꯟꯗꯅꯦꯕ, ꯑꯗꯨꯗꯨꯅ ꯃꯔꯝ ꯇꯦꯁ ꯇꯧꯕꯗꯨꯗ ꯁꯣꯜꯂꯀꯥꯟꯗ ꯁꯦꯔꯥꯟ ꯇꯨꯔꯥꯟ ꯑꯩꯈꯣꯏ ꯇꯧꯔꯛꯀꯅꯤ꯫ ꯑꯗꯨ ꯀꯥꯟꯗꯅꯦꯕ, ꯑꯗꯨꯗꯨꯅ ꯃꯔꯝ ꯑꯣꯏꯔꯒ ꯍꯌꯦꯡꯋꯥꯏ ꯗꯁꯥ ꯇꯥꯔꯛꯀꯗꯣꯏꯁꯦ, ꯅꯠꯇ꯭ꯔꯥ? ꯑꯗꯨꯗꯨꯅ ꯑꯗꯨꯒꯤ ꯌꯥꯝꯅ ꯇꯐ ꯑꯣꯏꯕ ꯁꯤꯆꯨꯋꯦꯁꯟꯗꯣ, ꯃꯗꯨꯗꯩꯁꯤꯗ ꯑꯩꯈꯣꯏ ꯄꯥꯁ ꯇꯧꯔ ꯆꯠꯄ ꯉꯝꯒꯗꯧꯅꯦꯕ꯫ ꯑꯗꯣ ꯑꯩꯈꯣꯏꯅ ꯔꯤꯁꯛ ꯃꯦꯅꯦꯖꯃꯦꯟꯗꯣ, ꯔꯤꯁꯛ ꯃꯦꯅꯦꯖꯃꯦꯟ ꯍꯥꯏꯁꯦ ꯇꯧꯔꯤꯁꯦ ꯑꯇꯩꯒꯤ ꯅꯠꯇꯦꯕ꯫ ꯑꯗꯨꯃꯥꯏꯅ ꯇꯐ ꯑꯣꯏꯕ ꯁꯤꯆꯨꯋꯦꯁꯟ, ꯗ꯭ꯔꯣ ꯗꯥꯎꯟ ꯂꯥꯛꯄ ꯇꯥꯏꯃꯤꯡ, ꯈꯔ ꯇꯣꯏ ꯇꯣꯏ ꯃꯥꯡꯕ ꯇꯥꯏꯃꯤꯡꯗꯣ ꯑꯩꯈꯣꯏꯁꯦ ꯁꯔꯚꯥꯏꯚ ꯇꯧꯅꯕꯒꯤꯗꯃꯛꯇꯅꯦꯕ ꯔꯤꯁꯛ ꯃꯦꯅꯦꯖꯃꯦꯟ ꯍꯥꯏꯅ ꯑꯩꯈꯣꯏꯅ ꯇꯧꯔꯤꯁꯦ꯫ ꯒ꯭ꯌꯥꯟ ꯇꯥꯕ꯭ꯔꯥ? ꯑꯗꯨ ꯅꯠꯇ꯭ꯔꯗꯤ ꯀꯩꯅꯣ, ꯑꯩꯈꯣꯏ 1% ꯈꯛ ꯂꯧꯔꯤꯗꯣ 5% ꯂꯧꯔꯣ, ꯕꯦꯛ ꯇꯦꯁ ꯇꯧꯊꯣꯛꯑꯣ, ꯀꯌꯥꯝ ꯇꯣꯡꯒꯦ ꯌꯦꯡꯉꯣ, ꯂꯨꯄꯥ ꯂꯥꯈ 1 ꯇꯣꯡꯕꯗ ꯂꯥꯈ 5 ꯆꯣꯡꯊꯣꯔꯛꯑꯗꯧꯅꯦ꯫ ꯑꯗꯨꯕꯨ ꯃꯔꯛꯇꯨꯗ ꯑꯩꯈꯣꯏꯅ ꯌꯥꯗꯕ ꯂꯩ ꯍꯥꯏꯇꯥꯔꯦꯀꯣ, ꯂꯥꯈ 5 ꯆꯣꯡꯊꯣꯛ ꯇꯥꯔꯒꯁꯨ ꯗ꯭ꯔꯣ ꯗꯥꯎꯟꯗꯤ ꯐꯥꯏꯚ ꯇꯥꯏꯝꯁ ꯍꯦꯜꯂꯛꯀꯅꯦꯕ, ꯍꯦꯜꯂꯣꯏꯗ꯭ꯔꯣ? ꯃꯇꯝꯗꯨꯗ ꯗ꯭ꯔꯣ ꯗꯥꯎꯟ ꯐꯥꯏꯚ ꯇꯥꯏꯝꯁ ꯍꯦꯜꯂꯛꯄ ꯃꯇꯝꯗ ꯇꯨꯡꯗ ꯇꯣꯡꯒꯗꯧꯕ ꯑꯣꯏꯇꯥꯔꯒꯁꯨ ꯗ꯭ꯔꯣ ꯗꯥꯎꯟꯗꯣ ꯃꯌꯥꯝ ꯆꯥꯎ ꯇꯥꯔꯗꯤ ꯇ꯭ꯔꯦꯗ ꯇꯧꯕ ꯁꯨꯡꯉꯝ ꯉꯝꯃꯣꯏꯕ, ꯈꯪꯉꯦꯗꯅ? ꯁꯨꯝꯕ ꯄꯣꯠꯁꯤ ꯃꯌꯥꯝ ꯂꯩ ꯍꯥꯏꯇꯥꯔꯦ꯫ ꯑꯗꯨꯅ ꯐꯔꯦ, ꯍꯧꯖꯤꯛ ꯏꯌꯥꯝꯕ ꯒꯦꯝꯕ꯭ꯂꯔꯁ ꯐꯦꯂꯥꯁꯤ ꯈꯪꯉꯕꯅꯤꯅ ꯍꯧꯖꯤꯛ ꯇ꯭ꯔꯦꯗ ꯇꯧꯗꯣꯔꯦꯗꯅ꯫ ꯒꯦꯝꯕ꯭ꯂꯔꯁ ꯐꯦꯂꯥꯁꯤꯁꯤ ꯑꯦꯡꯒꯜ ꯑꯅꯤꯗꯤ ꯂꯥꯛꯇꯧꯔꯤꯕ, ꯂꯥꯛꯀꯅꯤꯀꯣ? ꯈꯔ ꯗ꯭ꯔꯣ ꯗꯥꯎꯟ ꯊꯣꯛꯄꯒꯤ ꯇꯥꯏꯃꯤꯡ ꯇꯛ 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 ꯃꯥꯡꯉꯛꯄꯗꯁꯨ ꯂꯥꯛꯇꯧꯔꯤꯕ꯫ ꯑꯗ ꯑꯩꯅ ꯍꯪꯅꯤꯡꯉꯤꯁꯦ, ꯑꯗꯨ ꯇꯥꯏꯃꯤꯡꯗꯨꯗ ꯏꯌꯥꯝꯕꯁꯦ ꯇꯣꯛꯇꯣꯔꯤꯕ꯭ꯔꯕ? ꯏꯁꯇ꯭ꯔꯦꯇꯦꯖꯤꯁꯦ ꯐꯖꯗꯦꯅ ꯑꯩꯉꯣꯟꯗ ꯊꯤꯅ ꯊꯤꯅ ꯉꯥꯡꯉꯝꯃꯒ ꯇꯣꯛꯇꯣꯔꯤꯕ꯭ꯔꯥ? ꯅꯠꯇ꯭ꯔꯒ ꯇꯦꯁ ꯇꯧꯔꯛꯏꯅꯦꯕ ꯑꯗꯨ ꯇꯥꯏꯃꯤꯡꯗꯣ ꯏꯌꯥꯝꯕꯁꯦ꯫ ꯑꯗꯨ ꯇꯦꯁ ꯇꯧꯕ ꯇꯥꯏꯃꯤꯡꯗꯨꯗ ꯇꯣꯛꯇꯣꯔꯤꯕ꯭ꯔꯥ, ꯅꯠꯇ꯭ꯔꯒ ꯑꯩꯈꯣꯏ ꯔꯤꯁꯛ ꯃꯦꯅꯦꯖꯃꯦꯟꯗꯣ ꯔꯨꯜꯗꯣ ꯏꯜꯂꯒ, ꯍꯥꯏꯗꯤ, ꯁ꯭ꯇꯤꯛ ꯇꯧꯔ ꯆꯠꯄ ꯉꯝꯗꯣꯔꯤꯕ꯭ꯔꯥ ꯁꯤꯅꯤꯗ ꯍꯪꯉꯛꯏꯁꯦ꯫ ꯑꯩꯅ ꯀꯣꯏꯁꯟ ꯑꯗꯨꯗꯤ ꯁ꯭ꯇꯤꯛ ꯇꯧꯔꯒ ꯆꯠꯄ ꯇꯥꯕꯅꯤ ꯀꯩꯅꯣ꯫ ꯇꯥꯕꯅꯦꯕ꯫ ꯑꯗꯣ ꯆꯤꯟꯅꯗꯤ ꯍꯥꯏꯔꯤꯗꯅ꯫ ꯑꯩꯅ ꯊꯕꯛ ꯑꯣꯏꯅ ꯑꯝꯇ ꯄꯥꯡꯊꯣꯛꯑ ꯌꯦꯡꯉꯁꯦ, ꯐ꯭ꯔꯟ ꯇꯦꯁ ꯇꯧꯍꯧꯔꯁꯦ꯫ ꯐ꯭ꯔꯟ ꯇꯦꯁ ꯍꯥꯏꯗꯤ ꯄꯩꯁꯥ ꯍꯥꯞꯄ ꯇ꯭ꯔꯦꯗ ꯇꯧꯕꯗꯨꯅꯤꯀꯣ꯫ ꯌꯥꯔꯦ, ꯀꯃꯤꯠꯃꯦꯟ ꯑꯃꯗꯤ ꯄꯤꯌꯣ꯫ ꯃꯇꯝꯗꯨꯗꯁꯨ ꯑꯩ ꯁ꯭ꯇꯤꯛ ꯇꯧꯔꯒ ꯆꯠꯄ ꯉꯝꯒꯅꯤ ꯍꯥꯏꯕꯒꯤ ꯀꯃꯤꯠꯃꯦꯟ ꯑꯃ꯫ ꯀꯃꯤꯠꯃꯦꯟ ꯍꯥꯏꯗꯤ ꯑꯇꯩ ꯅꯠꯇꯦꯀꯣ, ꯄ꯭ꯔꯣꯃꯤꯁꯀ ꯈꯦꯠꯅꯩ꯫ ꯀꯃꯤꯠꯃꯦꯟ ꯍꯥꯏꯗꯤ ꯇꯧꯅꯤꯗꯤ ꯇꯧꯒꯗꯣꯏꯕ, ꯎꯠꯇꯣꯏꯕ ꯇꯧꯔꯒ, ꯃꯗꯨꯒꯤ ꯄꯣꯠꯇꯨ ꯑꯃ ꯄꯤꯔꯛꯑꯣ꯫ ꯒ꯭ꯌꯥꯟ ꯇꯥꯔꯦ? ꯑꯗꯨꯒ ꯇꯣꯡꯉꯛꯄꯗꯁꯨꯅꯤꯀꯣ, ꯄꯩꯁꯥ ꯇꯣꯡꯉꯛꯄꯗꯅ ꯃꯁꯤꯗꯤ ꯁꯣꯏꯗ꯭ꯔꯦꯅ ꯑꯩꯅ ꯄꯥꯜꯂꯝꯃꯤꯕ ꯔꯤꯁꯛꯇꯨꯗꯤ ꯂꯣꯠꯇꯣ ꯍꯥꯏꯒꯠ ꯍꯥꯏꯒꯠꯇꯅ ꯊꯥꯕꯗꯤ ꯌꯥꯗ꯭ꯔꯦ ꯀꯣ꯫ ꯑꯅꯤꯃꯛꯇꯅꯤ, ꯑꯦꯡꯒꯜ ꯑꯅꯤꯗꯅ ꯍꯥꯏꯇꯥꯔꯦ꯫ ꯌꯥꯔꯦꯀꯣ? ꯑꯩ ꯊꯥꯒꯦ ꯍꯥꯏꯇꯥꯔꯒꯁꯨ ꯑꯩꯅ ꯚꯣꯂꯨꯝꯗꯨꯒꯤ ꯃꯇꯨꯡ ꯏꯟꯅ ꯊꯥꯗꯣꯏꯅꯦꯕ꯫ ꯍꯣꯏ, ꯍꯣꯏ, ꯚꯣꯂꯨꯝꯗꯨꯒꯤ ꯃꯇꯨꯡ ꯏꯟꯅ꯫ ꯔꯤꯁꯛꯁꯤ ꯁꯨꯡꯀꯥꯏ ꯀꯥꯏꯕ ꯌꯥꯗꯦꯕ꯫ ꯀꯥꯏꯕ ꯁꯨꯡꯌꯥ ꯌꯥꯗꯦ꯫ ꯅꯣꯡꯃꯇ ꯀꯥꯏꯕ ꯌꯥꯗꯦ꯫ ꯁꯝꯅ ꯍꯥꯏꯔꯕꯗ ꯑꯩ ꯂꯥꯈ 10 ꯌꯥꯎꯔꯦ ꯈꯜꯂꯁꯤꯀꯣ꯫ ꯂꯥꯈ 10ꯗꯨꯒꯤ ꯔꯤꯁꯛ 1% ꯋꯥꯔꯤꯕꯨꯀꯣ꯫ ꯁꯤꯅꯤ, ꯁꯤꯗꯗꯤ ꯁꯤ ꯄꯣꯠꯁꯤꯗꯤ ꯁꯨꯃꯥꯏꯅ ꯑꯗꯨꯝ ꯆꯠꯀꯗꯕꯅꯤ 10,000꯫ ꯁꯤꯅꯦꯕ ꯋꯥꯔꯤ꯫ ꯍꯣꯏ, ꯑꯗꯨꯒꯤ ꯃꯇꯨꯡ ꯏꯟꯅ ꯂꯣꯠꯇꯣ ꯊꯥꯗꯣꯏꯅꯦꯕ꯫ ꯊꯥꯗꯣꯏꯅꯦꯕ꯫ ꯑꯩ ꯚꯥꯞ ꯇꯥꯔꯦꯗ ꯐꯖꯅ꯫ ꯌꯥꯔꯦ꯫ ꯑꯗꯩ ꯂꯥꯛꯄꯕꯨꯗꯤ ꯈꯔꯗꯤ ꯂꯥꯛꯀꯅꯦꯕꯀꯣ, ꯑꯗꯨꯝꯕ ꯄꯣꯠꯁꯤꯡ, ꯏꯃꯣꯁꯟꯅꯦꯕ ꯃꯣꯏꯁꯦ꯫ ꯍꯥꯏꯗꯤ ꯂꯥꯛꯀꯅꯤ, ꯂꯥꯛꯀꯅꯤ꯫ ꯑꯩ ꯏꯁꯥꯗꯁꯨ ꯈꯪꯖꯩ, ꯃꯔꯝꯗꯤ ꯏꯃꯣꯁꯟ ꯃꯌꯥꯝ ꯑꯃ ꯑꯩ ꯃꯃꯥꯡꯗꯁꯨ ꯊꯣꯛꯈ꯭ꯔꯦꯀꯣ꯫ ꯍꯣꯏ, ꯍꯣꯏ꯫ ꯑꯗꯨ ꯁꯨꯃꯥꯏꯅ ꯁ꯭ꯇ꯭ꯔꯦꯇꯦꯖꯤ ꯐꯖꯕꯗꯨꯗꯤ ꯑꯃꯨꯛꯇ ꯇꯧꯔꯛꯇꯦ ꯍꯥꯏꯇꯥꯔꯦ꯫ ꯑꯗꯨ ꯇꯧꯗ꯭ꯔꯤ ꯍꯧꯖꯤꯛ꯫ ꯑꯗꯨ ꯑꯣꯏꯇꯥꯔꯁꯨ ꯋꯥꯔꯤ ꯋꯥꯇꯥꯏ ꯁꯤ ꯌꯥꯝ ꯐꯖꯕ ꯑꯩꯈꯣꯏꯒꯤ ꯁ꯭ꯇ꯭ꯔꯦꯇꯦꯖꯤ, ꯑꯩꯈꯣꯏꯒꯤ ꯃꯑꯣꯡ ꯃꯔꯤꯟ ꯇꯥꯕ ꯍꯥꯏꯗꯨ ꯑꯣꯏꯗꯧꯁꯨ ꯃꯥꯜꯂꯦ꯫ ꯑꯗꯨꯒ ꯑꯩꯈꯣꯏ ꯍꯥꯟꯅ ꯇꯧꯔꯛꯏꯗꯨꯗꯤ ꯑꯔꯦꯞꯄ ꯂꯩꯕ ꯅꯠꯇꯦ꯫ ꯑꯩꯈꯣꯏꯅ ꯑꯑꯣꯟ ꯑꯑꯣꯟ ꯉꯥꯏꯍꯥꯛꯀꯤ ꯈꯜꯂꯛꯄ, ꯉꯥꯏꯍꯥꯛꯀꯤ ꯃꯤꯠꯇ ꯊꯣꯛꯂꯛꯄ ꯆꯥꯔꯠ ꯄꯦꯇꯔꯟ ꯑꯗꯨꯗ ꯆꯣꯡꯁꯤꯟ ꯆꯣꯡꯁꯤꯟꯗꯅ ꯇꯧꯔꯝꯕ ꯉꯥꯛꯇꯅꯦꯕ꯫ ꯑꯗꯨꯒ ꯃꯥꯡꯕꯗ ꯏꯃꯣꯁꯟ ꯃꯌꯥꯝ ꯑꯃ, ꯀꯣꯟꯅ ꯏꯃꯣꯁꯟ ꯃꯌꯥꯝ ꯑꯃ ꯂꯥꯛꯈ꯭ꯔꯦ, ꯂꯩꯈ꯭ꯔꯦ, ꯊꯦꯡꯅꯔ ꯂꯥꯛꯈ꯭ꯔꯦ ꯍꯥꯏꯇꯥꯔꯦ꯫ ꯊꯣꯏꯗꯣꯛꯅ ꯑꯅꯧꯕ ꯑꯃ ꯀꯩꯁꯨ ꯑꯣꯏꯔꯔꯣꯏ ꯑꯩꯈꯣꯏꯗ꯫ ꯃꯥꯡꯉꯁꯨ ꯑꯃ ꯇꯧꯔꯁꯨ ꯑꯅꯧꯕ ꯑꯣꯏꯔꯔꯣꯏ ꯍꯥꯏꯇꯥꯔꯦꯅꯦ꯫ ꯍꯣꯏꯅꯦ, ꯍꯣꯏꯅꯦ꯫ ꯑꯗꯨꯝ ꯀꯩꯁꯨ ꯈꯟꯗꯕ ꯉꯝꯃꯅꯤ ꯍꯥꯏꯇꯥꯔꯦꯅꯦ꯫ ꯍꯣꯏ, ꯍꯣꯏ, ꯑꯗꯣ ꯑꯩꯈꯣꯏꯅ ꯇ꯭ꯔꯦꯠꯇꯣ ꯇꯧꯔꯁꯦ ꯃꯨꯟꯅꯀꯣ, ꯑꯗꯨꯒ ꯑꯩꯈꯣꯏꯅ ꯆꯦꯂꯦꯟꯖ ꯑꯃꯁꯨ ꯑꯩꯈꯣꯏ ꯇꯧꯔꯛꯀꯅꯦꯕꯀꯣ꯫ ꯆꯦꯂꯦꯟꯖ ꯍꯥꯏꯕꯗꯤ ꯋꯥꯔꯁꯨ ꯋꯥꯅ ꯃꯇꯝ ꯈꯔꯗꯤ ꯃꯅꯨꯡꯗ ꯏꯃꯣꯁꯟꯗꯣ ꯂꯥꯛꯇꯥꯔꯒꯁꯨ, ꯂꯥꯛꯇꯤ ꯂꯥꯛꯀꯅꯦꯕꯀꯣ꯫ ꯍꯦꯛ ꯍꯧꯕꯒ ꯄꯨꯔꯥ ꯑꯩꯅ ꯇꯥꯛꯑꯦꯅ, ꯑꯩꯅ ꯍꯦꯛ ꯂꯣꯏ ꯇꯥꯛꯈ꯭ꯔꯦꯅ ꯁꯠ ꯂꯥꯎꯅ ꯀꯔꯤꯝ ꯈꯟꯗꯕꯤ ꯇꯧꯕ ꯍꯥꯏꯗꯣ ꯑꯗꯨ ꯎꯄꯥꯏ ꯁꯨꯡꯂꯩ ꯂꯩꯇꯦꯕ꯫ ꯈꯔꯗꯤ ꯁꯨꯝ ꯇꯧꯔꯛꯀꯅꯤ ꯍꯥꯏꯇꯥꯔꯦ꯫ ꯑꯗꯨ ꯇꯧ ꯇꯥꯔꯒꯁꯨ ꯃꯥꯅ ꯃꯃꯥꯏꯗꯣ ꯁꯨꯡꯄꯥꯏ ꯄꯥꯏꯍꯟꯒꯅꯣꯕ꯫ ꯃꯃꯥꯏ ꯄꯥꯏꯍꯟꯒꯅꯨ, ꯍꯦꯟꯗꯜ ꯄꯥꯏꯍꯟꯒꯅꯨ ꯍꯥꯏꯁꯦ꯫ ꯍꯦꯟꯗꯜ ꯄꯥꯏꯍꯟꯒꯅꯨ ꯍꯥꯏꯗꯤ ꯑꯗꯨ ꯏꯃꯣꯁꯟꯗꯨꯅ ꯃꯔꯝ ꯑꯣꯏꯔꯒ, ꯏꯃꯣꯁꯟꯗꯣ ꯂꯥꯛꯈꯤꯕꯗꯒꯤ ꯇ꯭ꯔꯦꯠ ꯇꯧꯈꯤꯗꯕꯒꯨꯝꯕ, ꯑꯗꯩ ꯇ꯭ꯔꯦꯠꯁꯦ ꯇꯧꯔꯝꯃꯒ ꯀꯛꯊꯠꯈꯤꯕꯒꯨꯝꯕ, ꯇꯥꯔꯒꯦꯠ ꯅꯠꯇ꯭ꯔꯒ ꯁ꯭ꯇꯣꯞ ꯂꯣꯁ ꯃꯄꯥ ꯌꯧꯗ꯭ꯔꯤꯉꯩꯗ, ꯑꯗꯨ ꯏꯃꯣꯁꯟꯗꯨꯅ ꯃꯃꯥꯏ ꯄꯥꯏꯔꯛꯄ ꯀꯧꯋꯦꯕ꯫ ꯒ꯭ꯌꯥꯟ ꯇꯥꯕ꯭ꯔꯣ? ꯑꯗ ꯑꯩꯅ ꯍꯥꯏꯁꯤꯅ ꯋꯥꯔꯁꯨ ꯋꯥꯅ ꯃꯇꯝ ꯈꯔꯗꯤ, ꯍꯥꯏꯗꯤ ꯅꯝꯕꯔ ꯑꯣꯐ ꯇ꯭ꯔꯦꯠꯁꯦ 50ꯃꯨꯛ ꯍꯥꯏꯇꯥꯔꯦ, ꯃꯁꯤꯡꯗꯣ ꯄꯥꯁꯤꯜꯂꯣ꯫ ꯑꯩꯈꯣꯏꯒꯤ ꯎꯗꯥꯏꯗꯅ ꯀꯩꯅꯣ? ꯑꯩꯈꯣꯏ ꯕꯣꯏꯒꯨꯝꯕ ꯑꯃ, ꯗꯥꯏꯔꯤꯒꯨꯝꯕ ꯍꯣꯏ, ꯍꯣꯏ, ꯍꯣꯏ꯫ ꯇ꯭ꯔꯦꯠ ꯃꯁꯤꯡꯁꯦ 50ꯁꯦ꯫ ꯇ꯭ꯔꯦꯠ ꯃꯁꯤꯡ 50ꯁꯦ ꯋꯥꯔꯁꯨ ꯋꯥꯅ ꯅꯪ ꯍꯧꯖꯤꯛꯀꯤ ꯑꯩꯅ ꯍꯥꯏꯔꯤꯕ ꯁ꯭ꯇ꯭ꯔꯦꯇꯦꯖꯤꯒꯤ ꯔꯨꯜꯁꯦ ꯃꯅꯨꯡꯗ ꯏꯃꯣꯁꯟ ꯃꯌꯥꯝ ꯂꯥꯛꯇꯥꯔꯒꯁꯨ, ꯏꯃꯣꯁꯟꯗꯨꯒꯤ ꯏꯐꯦꯛ ꯂꯩꯍꯟꯒꯅꯣ꯫ ꯍꯣꯏ, ꯂꯥꯛꯁꯅꯣꯕ, ꯏꯐꯦꯛ ꯍꯥꯏꯕꯗꯤ ꯃꯃꯥꯏ ꯄꯥꯏꯍꯜꯂꯛꯀꯅꯣ ꯍꯥꯏꯁꯦ, ꯑꯦꯛꯁꯟ ꯇꯧꯍꯜꯂꯛꯀꯅꯣꯕ꯫ ꯐꯥꯏꯜ ꯑꯃꯗ ꯐꯖꯅ ꯑꯩꯈꯣꯏꯒꯤ ꯔꯦꯀꯣꯔꯠ ꯑꯣꯏꯅꯀꯣ, ꯉꯁꯤ ꯁꯨꯃꯥꯏꯅ ꯁꯤ ꯇ꯭ꯔꯦꯠ ꯆꯪꯕ, ꯃꯥꯡꯉꯒꯁꯨ ꯂꯣꯁ ꯁꯤ ꯍꯣꯏ, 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 ꯑꯣꯏꯔꯦ꯫ ꯏꯊꯣꯛꯑꯣ꯫ ꯑꯗꯣ ꯑꯦꯛꯁꯦꯜꯒꯨꯝꯕ ꯍꯩꯔꯗꯤ ꯅꯨꯡꯗꯤ ꯅꯨꯡꯉꯥꯏꯕꯅꯦ꯫ ꯋꯤꯟ ꯑꯣꯏꯔꯒꯅ ꯁꯤꯅꯤ ꯀꯥꯏꯅ, ꯑꯦꯃꯥꯎꯟꯗꯨꯁꯨ ꯆꯥꯎꯔꯥꯛꯄ ꯑꯃ ꯑꯩ ꯐꯣꯟꯗ ꯂꯦꯞꯇꯣꯞꯇ ꯂꯣꯏ ꯃꯃꯤ ꯇꯥꯔ ꯂꯩꯍꯧꯗꯣꯏꯅꯤꯅꯀꯣ꯫ ꯍꯣꯏ, ꯍꯣꯏ, ꯍꯣꯏ꯫ ꯂꯣꯁꯁꯤ ꯆꯠꯈ꯭ꯔꯦ, ꯑꯗꯩ ꯄ꯭ꯔꯣꯐꯤꯠꯁꯤ ꯆꯠꯂꯦ, ꯗꯦꯠ ꯁꯤꯗ ꯆꯪꯕ ꯍꯥꯏꯕ ꯄꯣꯠꯇꯨ ꯔꯦꯀꯣꯔꯗꯇꯨ ꯊꯝꯃꯒꯀꯣ꯫ ꯅꯤꯌꯣꯝ ꯆꯨꯝꯅ꯫ ꯑꯗꯨꯒ ꯅꯨꯃꯤꯠꯇꯨꯗ ꯅꯤꯌꯣꯝ ꯆꯨꯝꯈꯤꯗ ꯇꯥꯔꯒꯁꯨ ꯅꯥꯀꯟꯗ ꯔꯤꯃꯥꯔꯛ ꯑꯃ ꯇꯧ꯫ ꯉꯁꯤꯗꯤ ꯍꯥꯏꯗꯤ ꯍꯦꯛ ꯃꯔꯛꯁꯤꯗ ꯏꯃꯣꯁꯟꯗꯣ ꯇꯥꯞ ꯂꯥꯎ ꯄꯥꯏꯔꯛꯄꯁꯨ ꯌꯥꯏꯗꯅ꯫ ꯍꯧꯖꯤꯛꯄꯨꯗꯤ ꯄꯥꯏꯔꯔꯣꯏ ꯍꯥꯏꯕꯒꯤ ꯋꯥꯈꯜ ꯑꯃꯗꯤ ꯂꯩꯗꯤ ꯂꯩꯕ ꯃꯥꯜꯂꯦ, ꯑꯗꯨ ꯍꯥꯏꯕ ꯉꯝꯗ꯭ꯔꯤꯀꯣ꯫ ꯑꯗꯨꯁꯨ ꯒꯦꯔꯦꯟꯇꯤ ꯅꯠꯇ꯭ꯔꯤ ꯍꯥꯏꯇꯥꯔꯦ, ꯇꯧꯗ꯭ꯔꯤꯕꯅꯤꯅꯀꯣ꯫ ꯑꯩꯈꯣꯏꯁꯨ ꯁ꯭ꯀꯨꯜꯗ ꯑꯣꯖꯥꯗꯨꯅ ꯃꯣꯇꯤꯚꯦꯁꯟ ꯑꯣꯏꯕ ꯃꯑꯣꯡꯗ ꯁ꯭ꯀꯨꯜꯗꯁꯨ ꯍꯥꯏ ꯃꯇꯝꯗ ꯂꯥꯏꯔꯤꯛ ꯅꯣꯡꯃꯗ ꯄꯨꯡ 2-2 ꯂꯥꯏꯔꯤꯛ ꯄꯥꯒꯗ꯭ꯔꯥ ꯀꯥꯏ, ꯄꯥꯒꯅꯤ ꯀꯥꯏꯅꯒ ꯑꯩꯈꯣꯏ ꯂꯥꯎꯔꯤꯅꯦ ꯍꯥꯏꯇꯥꯔꯦ꯫ ꯑꯗꯨ ꯁꯨꯡꯄꯥ ꯄꯥꯗꯦꯕ꯫ ꯑꯗꯨꯗꯨꯅ ꯑꯗꯨꯃꯥꯏꯅ ꯀꯥꯔꯟ ꯇꯥꯔꯛꯄꯗꯨꯁꯨ ꯔꯤꯃꯥꯔꯛꯇ ꯏꯕꯤꯌꯣꯕ꯫ ꯉꯁꯤꯁꯤ ꯁꯨꯃꯥꯏꯅ ꯇꯧꯔ ꯏꯃꯣꯁꯟꯅ ꯈꯔ ꯌꯥꯎꯈ꯭ꯔꯦ, ꯑꯗꯒꯤ ꯁꯤ ꯇ꯭ꯔꯦꯠꯇ ꯑꯣꯏꯅ ꯁꯦꯔꯥꯟ ꯇꯨꯔꯥꯟ ꯇꯧꯈ꯭ꯔꯦ, ꯅꯥꯀꯟꯗ ꯏꯕꯤꯔꯣ꯫ ꯑꯗꯨ ꯃꯇꯝꯗ ꯑꯃꯨꯛ ꯑꯩꯉꯣꯟꯗ ꯑꯃꯨꯛ ꯐꯣꯟ ꯇꯧꯕꯤꯔꯛꯑꯣ꯫ ꯒ꯭ꯌꯥꯟ ꯇꯥꯔꯦꯀꯣ? ꯑꯩꯅ ꯑꯃꯨꯛ ꯈꯤꯇꯪ ꯍꯥꯏꯗꯤ ꯂꯩꯗꯅ, ꯑꯗꯨꯒꯤ ꯃꯇꯥꯡꯗ ꯈꯤꯇꯪ, ꯑꯁꯤꯗꯤ ꯀꯩꯁꯨ ꯑꯩꯅ ꯉꯥꯡꯒꯗꯧ ꯂꯩꯇꯦ, ꯁꯣꯏꯔꯦꯅ꯫ ꯍꯧꯅꯕꯤꯅꯤ, ꯂꯣꯏ ꯇꯧꯗ ꯂꯥꯛꯈ꯭ꯔ ꯄꯣꯠꯅꯤ, ꯑꯩꯁꯨ ꯂꯣꯏ ꯇꯧ ꯂꯥꯛꯈ꯭ꯔ ꯄꯣꯠꯅꯤ꯫ ꯑꯗꯩ ꯁꯦꯝꯗꯣꯛꯄ ꯌꯥꯕꯗꯣ ꯁꯦꯝꯗꯣꯛꯍꯧꯅꯤꯗ꯫ ꯑꯗ ꯑꯗꯨꯃꯥꯏꯅ ꯇꯧꯔꯁꯤ꯫ ꯐꯔꯦ, ꯑꯩꯈꯣꯏꯁꯨ ꯀ꯭ꯂꯥꯁ ꯍꯧꯅꯕ ꯇꯧꯔꯁꯤ, ꯄꯨꯡꯁꯨ 8 ꯇꯥꯔꯛꯀꯗꯣꯔꯦꯀꯣ꯫